ꯈꯨꯔꯨꯝꯖꯔꯤ꯫ ꯍꯛꯁꯦꯜ ꯄ꯭ꯂꯁꯇ ꯉꯁꯤꯗꯤ ꯃꯤꯌꯥꯝꯒꯤꯗꯃꯛ ꯃꯦꯅꯦꯖꯃꯦꯟꯠ ꯑꯣꯐ ꯍꯦꯃꯣꯔꯦꯖꯤꯛ ꯁ꯭ꯇ꯭ꯔꯣꯛ ꯍꯥꯏꯕꯁꯤꯒꯤ ꯃꯇꯥꯡꯗ ꯊꯝꯖꯔꯤ꯫ ꯍꯥꯏꯔꯤꯕ ꯁ꯭ꯇ꯭ꯔꯣꯛ ꯃꯈꯜ ꯑꯁꯤ ꯀꯔꯝꯕ ꯃꯈꯜꯒꯤ ꯁ꯭ꯇ꯭ꯔꯣꯛꯅꯣ, ꯑꯗꯨꯒ ꯀꯔꯝꯅ ꯃꯁꯤꯗꯒꯤ ꯆꯦꯛꯁꯤꯟ ꯊꯧꯔꯥꯡ ꯂꯧꯒꯅꯤ ꯍꯥꯏꯕꯁꯤꯒꯤ ꯃꯇꯥꯡꯗ ꯃꯌꯦꯛ ꯁꯦꯡꯅ ꯊꯝꯕꯤꯅꯕ ꯔꯥꯖ ꯃꯦꯗꯤꯁꯤꯇꯤꯒꯤ ꯅ꯭ꯌꯨꯔꯣꯁꯔꯖꯟ ꯗꯣꯛꯇꯔ ꯃꯌꯥꯂꯝꯕꯝ ꯑꯃꯤꯠ ꯀꯨꯃꯥꯔ ꯂꯩꯖꯔꯦ꯫ ꯗꯣꯛꯇꯔ ꯑꯃꯤꯠ ꯀꯨꯃꯥꯔꯕꯨ ꯍꯛꯁꯦꯜ ꯄ꯭ꯂꯁꯀꯤ ꯃꯥꯏꯀꯩꯗꯒꯤ ꯇꯔꯥꯝꯅ ꯑꯣꯛꯆꯔꯤ꯫ ꯈꯨꯔꯨꯝꯖꯔꯤ꯫ ꯗꯣꯛꯇꯔ ꯑꯃꯤꯠꯇꯒꯤ ꯑꯍꯥꯟꯕꯗ ꯑꯩꯈꯣꯏꯅ ꯈꯪꯖꯅꯤꯡꯉꯤꯕꯁꯦ, ꯍꯦꯃꯣꯔꯦꯖꯤꯛ ꯁ꯭ꯇ꯭ꯔꯣꯛ ꯍꯥꯏꯕꯁꯦ ꯁꯝꯇꯥꯏꯝꯁ ꯐꯦꯃꯤꯂꯤꯌꯔꯗꯤ ꯈꯔꯗꯤ ꯑꯣꯏꯕ ꯃꯃꯤꯡꯁꯦ, ꯑꯗꯨꯒ ꯁ꯭ꯇ꯭ꯔꯣꯛ ꯍꯥꯏꯅꯁꯨ ꯃꯌꯥꯝꯅ ꯌꯥꯝ ꯀꯃꯟ ꯑꯣꯏꯅ ꯈꯪꯅꯔꯤꯕ ꯃꯈꯜ ꯑꯃꯁꯨ ꯂꯩꯕ꯫ ꯑꯗꯨꯅ ꯃꯁꯤꯗ ꯈꯪꯅꯤꯡꯉꯤꯕꯁꯦ, ꯍꯦꯃꯣꯔꯦꯖꯤꯛ ꯁ꯭ꯇ꯭ꯔꯣꯛ ꯍꯥꯏꯕꯁꯤ ꯀꯔꯝꯍꯥꯏꯅ ꯇꯧꯕꯅꯣ, ꯀꯔꯝꯕ ꯃꯈꯜꯒꯤ ꯁ꯭ꯇ꯭ꯔꯣꯛꯅꯣ, ꯑꯗꯨꯒ ꯑꯇꯣꯞꯄ ꯁ꯭ꯇ꯭ꯔꯣꯛ ꯃꯈꯜ ꯈꯔ ꯂꯩꯔꯤꯕꯁꯤꯒ ꯃꯁꯤꯒ ꯀꯔꯝ ꯍꯥꯏꯅ ꯈꯦꯠꯅꯩ, ꯁꯤꯒꯤ ꯃꯇꯥꯡꯗ ꯍꯥꯟꯅ ꯁꯟꯗꯣꯛꯅ ꯊꯝꯕꯤꯌꯨ꯫ ꯁ꯭ꯇ꯭ꯔꯣꯛ ꯍꯥꯏꯔꯒꯗꯤ ꯈꯪꯍꯧꯗꯕ ꯆꯩꯊꯦꯡ ꯑꯃ ꯐꯪꯕꯗꯨꯅꯤ꯫ ꯑꯗ ꯁ꯭ꯇ꯭ꯔꯣꯛꯁꯦ ꯑꯩꯈꯣꯏꯅ ꯆꯥꯎꯔꯥꯛꯅ ꯃꯈꯜ ꯑꯅꯤ ꯊꯣꯛꯅ ꯈꯥꯏꯗꯣꯛꯄ ꯌꯥꯏ꯫ ꯑꯃꯅ ꯏꯁꯀꯤꯃꯤꯛ ꯁ꯭ꯇ꯭ꯔꯣꯛ ꯍꯥꯏꯕ ꯑꯃ, ꯑꯗꯨꯒ ꯑꯇꯣꯞꯄ ꯑꯃꯅ ꯍꯧꯖꯤꯛ ꯑꯩꯈꯣꯏ ꯗꯤꯁꯀꯁꯟ ꯄꯣꯏꯟ ꯑꯣꯏꯔꯤꯕ ꯍꯦꯃꯣꯔꯦꯖꯤꯛ ꯁ꯭ꯇ꯭ꯔꯣꯛ ꯍꯥꯏꯕꯁꯤꯅꯤ꯫ ꯏꯁꯀꯤꯃꯤꯛ ꯁ꯭ꯇ꯭ꯔꯣꯛ ꯍꯥꯏꯔꯒꯅ ꯁꯤꯡꯂꯤ ꯐꯨꯟꯕ, ꯍꯥꯏꯗꯤ ꯏ ꯎꯊꯣꯡꯗꯨꯗ ꯁꯤꯡꯂꯤꯗꯨ ꯐꯨꯟꯖꯤꯜꯂꯒ ꯃꯥꯅ ꯁꯄ꯭ꯂꯥꯏ ꯇꯧꯒꯗꯕ ꯏ ꯑꯃꯁꯨꯡ ꯑꯣꯛꯁꯤꯖꯦꯟ ꯄ꯭ꯂꯁ ꯑꯇꯣꯞꯄ ꯅ꯭ꯌꯨꯇ꯭ꯔꯤꯌꯦꯟꯠꯁ ꯃꯌꯥꯝꯗꯣ ꯉꯁꯥꯏꯒꯤ ꯃꯥꯅ ꯐꯪꯒꯗꯕ ꯖꯒꯥꯗ ꯐꯪꯍꯟꯗꯕ꯫ ꯁꯤꯁꯤꯅ ꯏꯁꯀꯤꯃꯤꯛ ꯁ꯭ꯇ꯭ꯔꯣꯛ ꯍꯥꯏꯔꯅꯤ꯫ ꯑꯗꯨꯒ ꯍꯦꯃꯣꯔꯦꯖꯤꯛ ꯁ꯭ꯇ꯭ꯔꯣꯛ ꯍꯥꯏꯔꯒꯅ ꯁꯤꯡꯂꯤ ꯍꯥꯏꯇꯥꯔꯦ, ꯏ ꯎꯊꯣꯡꯁꯦ ꯄꯣꯛꯈꯥꯏꯕ꯫ ꯄꯣꯛꯈꯥꯏꯔꯒ ꯉꯁꯥꯏꯒꯤ ꯃꯥꯒꯤ ꯕ꯭ꯔꯦꯟ ꯃꯅꯨꯡꯁꯤꯗ ꯏ ꯊꯣꯛꯆꯤꯟꯕ꯫ ꯁꯤꯁꯤꯅ ꯍꯦꯃꯣꯔꯦꯖꯤꯛ ꯁ꯭ꯇ꯭ꯔꯣꯛ ꯍꯥꯏꯕꯁꯤꯅꯤ꯫ ꯁꯤꯁꯤꯅ ꯕ꯭ꯔꯣꯗ ꯀꯦꯇꯦꯒꯣꯔꯤ ꯑꯅꯤ ꯊꯣꯛꯅ ꯈꯥꯏꯗꯣꯛꯑꯦ꯫ ꯑꯗꯨꯒ ꯂꯤꯇꯔꯦꯆꯔꯒꯤ ꯃꯇꯨꯡ ꯏꯟꯅꯗꯤ ꯋꯥꯔꯜ ꯑꯣꯚꯔ ꯏꯁꯀꯤꯃꯤꯛ ꯁ꯭ꯇ꯭ꯔꯣꯛꯁꯤꯅ ꯌꯥꯝ ꯀꯃꯟ ꯑꯣꯏꯕ ꯍꯦꯜꯂꯤ ꯍꯥꯏ꯫ ꯑꯣꯀꯦ꯫ ꯍꯦꯃꯣꯔꯦꯖꯤꯛ ꯁ꯭ꯇ꯭ꯔꯣꯛꯁꯤꯗꯒꯤꯗꯤ? ꯃꯣꯏꯅ 87% ꯑꯗꯨꯃꯥꯏꯅ ꯗꯤꯁꯀ꯭ꯔꯥꯏꯕ ꯇꯧꯋꯦ꯫ ꯑꯗꯨꯒ ꯀ꯭ꯂꯤꯅꯤꯀꯦꯜ ꯄ꯭ꯔꯦꯛꯇꯤꯁꯇ ꯑꯩꯈꯣꯏꯅ ꯍꯦꯛ ꯌꯦꯡꯕ ꯃꯇꯝꯗ ꯃꯅꯤꯄꯨꯔ, ꯏꯚꯟ ꯅꯣꯔꯠ ꯏꯁꯇꯁꯨ ꯍꯥꯏꯖꯔꯒꯦ, ꯍꯦꯃꯣꯔꯦꯖꯤꯛ ꯁ꯭ꯇ꯭ꯔꯣꯛꯁꯦ ꯑꯗꯨꯝ ꯌꯥꯝ ꯈꯔ ꯍꯦꯟꯅ ꯀꯃꯟ ꯑꯣꯏꯕ ꯃꯥꯜꯂꯦ꯫ ꯁꯤ ꯏꯁꯀꯤꯃꯤꯛ ꯁ꯭ꯇ꯭ꯔꯣꯛꯁꯤꯅ ꯑꯩꯈꯣꯏꯒꯤ ꯈꯤꯇꯪ ꯃꯥꯏꯅꯔ ꯑꯣꯏꯅ ꯇꯧꯔꯝꯃꯒ ꯑꯟꯗꯔ ꯔꯤꯄꯣꯔꯇꯤꯡ ꯑꯣꯏꯕ ꯑꯣꯏꯔꯝꯕꯁꯨ ꯌꯥꯏ꯫ ꯑꯗꯨꯒ ꯉꯁꯥꯏꯒꯤ ꯍꯦꯃꯣꯔꯦꯖꯤꯛ ꯁ꯭ꯇ꯭ꯔꯣꯛꯁꯤꯅ ꯉꯁꯥꯏꯒꯤ ꯁꯤꯕ ꯅꯥꯕ ꯀꯩꯅꯣꯁꯦ ꯍꯦꯟꯕꯅꯤꯅ ꯍꯣꯁꯄꯤꯇꯥꯜꯗ ꯂꯥꯛꯄ ꯃꯇꯝꯗ ꯑꯩꯈꯣꯏꯅ ꯊꯦꯡꯅꯕꯁꯦ ꯌꯥꯝ ꯀꯃꯟ ꯑꯣꯏ ꯍꯥꯏꯇꯥꯔꯦ꯫ ꯑꯗ as common as sometimes 50%ꯃꯨꯛ ꯍꯥꯏꯕ ꯌꯥꯏ꯫ ꯀꯩꯅꯣꯒ ꯃꯥꯒꯤ ꯔꯦꯁꯤꯌꯣꯁꯦ꯫ ꯔꯦꯁꯤꯌꯣꯁꯦ꯫ ꯑꯗꯣ ꯁꯤ ꯀꯨꯞꯅ ꯊꯤꯖꯤꯟꯕ ꯑꯃꯗꯤ ꯗꯔꯀꯥꯔ ꯇꯥꯏ꯫ ꯁꯤ ꯆꯨꯝꯃꯤꯕ꯭ꯔꯥ ꯅꯠꯇ꯭ꯔꯒ ꯀꯝꯃꯨꯅꯤꯇꯤꯁꯤꯅ ꯀꯔꯤ ꯐꯤꯕꯝ ꯂꯩꯒꯦ ꯍꯥꯏꯕꯗꯣ ꯃꯔꯤ ꯂꯩꯕ ꯑꯣꯊꯣꯔꯤꯇꯤꯁꯤꯡꯅ ꯊꯤꯒꯠꯂꯒ ꯑꯩꯈꯣꯏꯒꯤꯁꯤꯗ ꯀꯔꯤꯒꯤꯅꯣ, ꯈꯦꯠꯅꯕ ꯂꯩꯔꯝꯃꯒꯗꯤ ꯋꯥꯔꯜꯒꯤ ꯂꯤꯇꯔꯦꯆꯔꯁꯤꯒ, ꯁꯤꯃꯁꯨ ꯊꯤꯖꯤꯟꯕ ꯑꯃ ꯗꯔꯀꯥꯔ ꯇꯥꯏ ꯍꯥꯏꯖꯒꯦ꯫ ꯑꯣꯀꯦ꯫ ꯃꯁꯤ ꯃꯔꯨꯑꯣꯏꯅꯗꯤ ꯃꯥꯒꯤ ꯀꯃꯟ ꯀꯣꯖꯦꯁ ꯍꯥꯏꯇꯥꯔꯦ, ꯗꯣꯛꯇꯔ, ꯀꯔꯝꯕꯗꯒꯤ ꯀꯔꯝꯍꯥꯏꯅ ꯍꯧꯔꯛꯄꯅꯣ? ꯑꯗꯨꯒ ꯃꯁꯤ ꯃꯤꯌꯥꯝꯗ ꯍꯥꯏꯇꯥꯔꯦ, ꯁ꯭ꯇ꯭ꯔꯣꯛ ꯍꯥꯏꯁꯤ ꯌꯥꯝꯅ ꯄꯥꯈꯠꯅꯤꯡꯉꯥꯏ ꯑꯣꯏꯕ, ꯑꯗꯨꯝꯕ ꯃꯤꯉꯣꯟꯗꯁꯨ ꯌꯥꯝꯅ ꯑꯂꯥꯔꯃꯤꯡ ꯑꯣꯏꯕ, ꯑꯗꯒꯤ ꯈꯤꯇꯪ ꯇꯥꯕꯗ ꯁ꯭ꯇ꯭ꯔꯣꯛꯅꯦ ꯍꯥꯏꯔꯒꯗꯤ ꯑꯗꯨꯝ ꯇꯣꯉꯥꯟꯕ ꯀꯩꯅꯣꯝꯃ ꯂꯩꯔꯝꯃꯅꯤ ꯍꯥꯏꯕ ꯁꯦꯟꯁ ꯑꯃꯁꯨ ꯂꯣꯏ ꯂꯩꯔꯕꯅꯤꯅ, ꯍꯣꯏ꯫ ꯃꯥꯒꯤ ꯀꯃꯟ ꯀꯣꯖꯦꯁꯁꯤꯗꯤ ꯀꯔꯝꯍꯥꯏꯅ ꯊꯝꯕꯤꯅꯤꯡꯉꯤ, ꯗꯣꯛꯇꯔ? ꯈ꯭ꯋꯥꯏ ꯃꯔꯨꯑꯣꯏꯕ ꯀꯣꯖꯇꯤ ꯑꯩꯈꯣꯏꯒꯤ BP ꯋꯥꯡꯕꯁꯦ, ꯁꯤꯅ ꯃꯣꯁ ꯀꯃꯟ ꯑꯣꯏꯔꯦ꯫ ꯆꯍꯤꯁꯨ ꯆꯍꯤ ꯑꯍꯟ ꯑꯣꯏꯁꯜꯂꯛꯄ, ꯁꯤꯗ ꯅꯠꯇꯅ ꯑꯩꯈꯣꯏꯒꯤ ꯑꯇꯣꯞꯄ ꯃꯔꯝꯅ ꯑꯣꯏꯗꯅ ꯏ ꯄꯥꯊꯅꯕ ꯍꯤꯗꯥꯛ ꯆꯥꯕ ꯍꯥꯏꯇꯥꯔꯦꯅꯦꯀꯣ, ꯑꯦꯟꯇꯤꯄ꯭ꯂꯦꯠꯂꯦꯠꯀꯨꯝꯕ ꯆꯥꯕ, ꯅꯠꯇ꯭ꯔꯒꯅ ꯂꯤꯚꯔ ꯁꯣꯛꯄ, ꯍꯥꯏꯗꯤ ꯏ ꯈꯛꯅꯕ ꯃꯆꯥꯛꯁꯦ ꯈꯔ ꯍꯟꯊꯕ ꯍꯥꯏꯇꯥꯔꯦꯅꯦ, ꯁꯤꯒꯨꯝꯕꯅ ꯑꯣꯏꯒꯜꯂꯤ꯫ ꯑꯗꯨꯒ ꯁꯤꯖꯅꯦꯜꯁꯨ ꯑꯣꯏ꯫ ꯑꯩꯈꯣꯏꯅ ꯇꯥꯔꯦ, ꯍꯧꯖꯤꯛ ꯋꯤꯟꯇꯔ ꯆꯪꯉꯛꯄꯁꯦ ꯍꯦꯃꯣꯔꯦꯖꯤꯛ ꯁ꯭ꯇ꯭ꯔꯣꯛꯀꯤ ꯁꯤꯖꯟꯅꯦꯅꯁꯨ ꯇꯥꯔꯦ꯫ ꯁꯤ ꯑꯇꯣꯞꯄ ꯀꯩꯅꯣꯅꯁꯨ, ꯏꯚꯟ ꯍꯥꯔꯠ ꯑꯦꯇꯦꯛꯀꯤꯁꯨ ꯑꯗꯨꯝ ꯀꯃꯟ ꯑꯣꯏꯌꯦꯅ ꯇꯥꯏ꯫ ꯑꯗꯨꯝ ꯗꯣꯛꯇꯔ ꯑꯇꯣꯞꯄ ꯃꯌꯥꯝꯅꯁꯨ ꯍꯥꯏꯕꯤꯈ꯭ꯔꯦ꯫ ꯀꯔꯤ ꯃꯔꯝꯒꯤ ꯀꯃꯟ ꯑꯣꯏꯔꯤꯅꯣ? ꯋꯤꯟꯇꯔ ꯆꯪꯉꯛꯄꯁꯤꯗ ꯑꯩꯈꯣꯏꯅ ꯑꯍꯜ ꯂꯃꯟꯅ ꯍꯥꯏꯔꯤꯁꯤ ꯏꯪꯍꯟꯒꯅꯨ, ꯏꯪꯍꯟꯒꯅꯨ ꯍꯥꯏꯕ ꯑꯃꯗꯤ ꯍꯥꯏ꯫ ꯃꯁꯤ ꯁꯝꯂꯞꯅ ꯑꯦꯛꯁꯄ꯭ꯂꯦꯟ ꯇꯧꯖꯔꯕꯗ, ꯑꯩꯈꯣꯏ ꯍꯛꯆꯥꯡꯁꯤꯗ ꯏꯁꯦ ꯆꯥꯎꯔꯥꯛꯅ ꯂꯤꯇꯔ 5ꯃꯨꯛ ꯌꯥꯎꯋꯦ, ꯑꯦꯚꯔꯦꯖ ꯑꯣꯏꯅ 4.5 ꯇꯨ 5.5 ꯍꯥꯏꯖꯔꯒꯦ꯫ ꯑꯗꯨꯒ ꯃꯤꯅꯤꯠ 1ꯗ ꯍꯥꯔꯠꯅ ꯄꯝ ꯇꯧꯔꯤꯁꯦ ꯑꯦꯔꯥꯎꯟ 5 ꯂꯤꯇꯔꯁ ꯑꯦꯚꯔꯦꯖꯇ ꯍꯥꯏꯖꯔꯒꯦ꯫ ꯁꯤꯃ ꯂꯩꯔꯦ꯫ ꯑꯗꯨꯒꯤ ꯃꯊꯛꯇ ꯑꯩꯈꯣꯏꯒꯤ ꯕꯣꯗꯤꯁꯦ ꯇꯦꯝꯄꯔꯦꯆꯔ ꯑꯃ ꯃꯦꯟꯇꯦꯟ ꯇꯧꯗ ꯌꯥꯗꯦ꯫ ꯁꯝꯅ ꯍꯥꯏꯔꯕꯗ 98.6 ꯄ꯭ꯂꯁ ꯃꯥꯏꯅꯁ 1 ꯗꯤꯒ꯭ꯔꯤ ꯐꯥꯔꯦꯟꯍꯥꯏꯠꯁꯤꯗ ꯑꯩꯈꯣꯏ ꯕꯣꯗꯤꯁꯦ ꯃꯦꯟꯇꯦꯟ ꯇꯧꯍꯜꯂꯤ꯫ ꯃꯔꯝꯗꯤ ꯍꯛꯆꯥꯡꯒꯤ ꯂꯩꯔꯤꯕ ꯃꯔꯨꯑꯣꯏꯕ ꯑꯣꯔꯒꯟ ꯃꯌꯥꯝ, ꯁꯦꯜ ꯃꯌꯥꯝꯁꯤꯅ ꯐꯪꯁꯟ ꯇꯧꯒꯦ ꯍꯥꯏꯔꯒꯗꯤ ꯁꯤꯒꯤ ꯇꯦꯝꯄꯔꯦꯆꯔ ꯃꯦꯟꯇꯦꯟ ꯇꯧꯗ ꯌꯥꯗꯦ꯫ ꯑꯗ ꯑꯏꯪꯕ ꯃꯇꯝꯗ ꯀꯩꯗꯧꯒꯦ ꯍꯥꯏꯕ ꯃꯇꯝꯗ, ꯉꯁꯥꯏꯒꯤ ꯍꯛꯆꯥꯡꯒꯤ ꯑꯁꯥꯕꯁꯦ ꯂꯩꯗꯅ, ꯍꯥꯏꯗꯤ ꯕ꯭ꯂꯗꯁꯤꯅ ꯂꯣꯏꯅ ꯁ꯭ꯄ꯭ꯔꯦꯗ ꯇꯧꯕꯅꯤꯅ ꯊꯨꯅ ꯃꯥꯡꯈꯤꯅꯤ ꯑꯦꯛꯁꯄꯣꯖ ꯇꯧꯕ ꯃꯇꯝꯗ꯫ ꯀꯃꯥꯏꯅ ꯇꯧꯒꯦ ꯍꯥꯏꯕ ꯃꯇꯝꯁꯤꯗ, ꯁꯤ ꯃꯥꯡꯗꯅꯕ ꯕꯣꯗꯤꯁꯤꯅ ꯉꯁꯥꯏꯒꯤ ꯔꯤꯌꯦꯛ ꯇꯧꯕ ꯍꯥꯏꯇꯥꯔꯦꯅꯦ, ꯚꯥꯁꯣꯁ꯭ꯄꯥꯖꯝ ꯊꯣꯛꯄ ꯍꯥꯏꯅ꯫ ꯁꯝꯅ ꯍꯥꯏꯔꯕꯗ ꯑꯩꯈꯣꯏꯅ ꯑꯏꯪꯕ ꯃꯇꯝꯗ ꯏꯁꯤꯡꯗ ꯈꯨꯠ ꯂꯨꯞꯄꯨꯔꯀꯥꯟꯗ ꯁꯤ ꯂꯣꯏ ꯃꯨꯁꯜꯂꯛꯑꯦ꯫ ꯑꯗꯨ ꯚꯥꯁꯣꯁ꯭ꯄꯥꯖꯝ ꯊꯣꯛꯏꯅꯦ꯫ ꯁꯤ ꯀꯔꯤꯅꯣ ꯍꯥꯏꯔꯒꯗꯤ ꯍꯛꯆꯥꯡꯒꯤ ꯑꯁꯥꯕꯗꯣ ꯊꯨꯅ ꯃꯥꯡꯍꯟꯈꯤꯗꯅꯕ ꯕꯣꯗꯤꯗ ꯇꯦꯝꯄꯔꯦꯆꯔ ꯃꯦꯟꯇꯦꯟ ꯇꯧꯅꯕ ꯍꯣꯠꯅꯔꯦ꯫ ꯑꯗ ꯑꯩꯈꯣꯏ ꯕꯣꯗꯤꯒꯤ ꯑꯦꯔꯤꯌꯥꯁꯤ ꯌꯦꯡꯉꯨꯔꯒꯗꯤ ꯑꯩꯈꯣꯏꯒꯤ ꯂꯤꯝꯁꯤꯡ ꯍꯥꯏꯇꯥꯔꯦꯅꯦ, ꯌꯥꯝ ꯀꯟꯅ ꯃꯔꯨ ꯑꯣꯏꯗꯕ, ꯁꯤ ꯑꯦꯔꯥꯎꯟ 50%ꯃꯨꯛ ꯃꯣꯏꯅ ꯀꯩꯅꯣ ꯇꯧꯋꯤ, ꯍꯥꯏꯗꯤ ꯁꯔꯐꯦꯁ ꯑꯦꯔꯤꯌꯥꯁꯦ꯫ ꯑꯗꯨꯒ ꯕ꯭ꯂꯗ ꯁꯄ꯭ꯂꯥꯏꯗꯅ ꯈꯣꯡ ꯈꯨꯠꯁꯦ ꯑꯦꯔꯥꯎꯟ 15%ꯃꯨꯛ ꯆꯠꯂꯦ, ꯕ꯭ꯔꯦꯟꯗꯅ 15%꯫ ꯑꯗ ꯂꯤꯇꯔ 5 ꯂꯩꯔꯝꯕꯗꯣ ꯉꯁꯥꯏ ꯏꯪꯉꯀꯥꯟꯗꯗꯤ ꯇꯛ ꯇꯛ ꯐꯥꯖꯤꯟꯈ꯭ꯔꯦꯅ ꯈꯜꯂꯣꯅꯦ꯫ 15%ꯃꯛ ꯅꯠꯇ꯭ꯔꯒꯁꯨ 5%ꯗ ꯍꯟꯊꯔꯛꯄ ꯃꯇꯝꯗ ꯍꯟꯊꯔꯤꯕ ꯕ꯭ꯂꯗ ꯚꯣꯂ꯭ꯌꯨꯝꯁꯦ ꯀꯗꯥꯏꯋꯥꯏꯗ ꯄꯨꯁ ꯇꯧꯔꯛꯀꯗꯒꯦꯕ? ꯑꯗꯨꯅ ꯕ꯭ꯔꯦꯟꯒꯨꯝꯕꯗ ꯉꯁꯥꯏ ꯚꯥꯁꯣꯁ꯭ꯄꯥꯖꯝ ꯊꯣꯛꯇꯕ ꯖꯒꯥꯁꯤꯗ ꯇꯥꯏꯅꯔꯛꯄ ꯍꯥꯏꯇꯥꯔꯦꯅꯦ꯫ ꯑꯣꯀꯦ꯫ ꯁꯤꯃꯁꯨ ꯂꯩꯔꯦ, ꯄ꯭ꯂꯁ ꯉꯁꯥꯏꯒꯤ ꯑꯩꯈꯣꯏꯅ BP ꯑꯣꯟꯕ ꯃꯇꯝꯗ ꯁꯤꯁꯇꯣꯂꯤꯛ BP ꯍꯥꯏꯕ ꯑꯃꯒ ꯗꯥꯏꯁꯇꯣꯂꯤꯛ ꯍꯥꯏꯕ ꯑꯃꯒ ꯑꯣꯜꯂꯤ꯫ ꯁꯤꯁꯇꯣꯂꯤꯛꯁꯤꯅ ꯍꯥꯔꯠꯅ ꯄꯨꯁ ꯇꯧꯔꯛꯏꯕ ꯃꯥꯒꯤ ꯄ꯭ꯔꯦꯁꯔꯗꯨꯅꯦꯕ, ꯃꯥꯅ ꯄꯝꯞ ꯇꯧꯕꯗ ꯁꯤꯖꯤꯟꯅꯔꯤꯕ ꯄ꯭ꯔꯦꯁꯔꯗꯣ꯫ ꯑꯗꯨꯏꯗꯨꯅ ꯃꯊꯛꯀꯤꯗꯨꯅꯦꯕ꯫ ꯑꯣꯀꯦ꯫ ꯗꯥꯏꯁꯇꯣꯂꯤꯛ ꯍꯥꯏꯁꯤꯅ ꯃꯥꯅ ꯄꯨꯁ ꯇꯧꯕ ꯃꯇꯝꯗ ꯃꯥꯅ ꯐꯦꯁ ꯇꯧꯗꯣꯏꯕ ꯔꯦꯖꯤꯁꯇꯦꯟꯁꯇꯣ꯫ ꯑꯗꯨꯅ ꯀꯩꯗꯧꯔꯦ, ꯁꯣꯝ ꯅꯥꯀꯟꯗ ꯈꯣꯡ ꯈꯨꯠꯇꯗꯤ ꯚꯥꯁꯣꯁ꯭ꯄꯥꯖꯝ ꯊꯣꯛꯑꯃꯤꯅ ꯈꯨꯖꯤꯜꯂꯃꯤꯅ ꯔꯦꯖꯤꯁꯇꯦꯟꯁꯁꯨ ꯍꯦꯟꯒꯠꯂꯅꯤ꯫ ꯑꯗꯨꯅ ꯗꯥꯏꯁꯇꯣꯜꯁꯨ ꯋꯥꯡꯈꯠꯂꯛꯄ꯫ ꯑꯗꯨꯅ ꯍꯥꯔꯠꯇꯁꯨ ꯁ꯭ꯇ꯭ꯔꯦꯟ ꯂꯩꯔꯛꯀꯅꯤ꯫ ꯑꯗꯨꯅ ꯁꯝꯇꯥꯏꯝꯁ ꯍꯥꯔꯠ ꯑꯦꯇꯦꯛ ꯌꯥꯝ ꯀꯃꯟ ꯑꯣꯏꯔꯤꯁꯦ꯫ ꯁꯨꯃꯥꯏꯅ ꯇꯧꯗꯅ ꯉꯁꯥꯏꯒꯤ ꯏꯪꯍꯜꯂꯒꯗꯤ ꯉꯁꯥꯏꯒꯤ ꯕ꯭ꯂꯗ ꯚꯣꯂ꯭ꯌꯨꯝꯗꯨꯗꯤ ꯑꯦꯗꯖꯁ ꯇꯧꯔꯛꯇ ꯌꯥꯗꯕꯅꯤꯅ, ꯄ꯭ꯂꯁ ꯍꯥꯟꯅꯒꯤ ꯉꯁꯥꯏ BP ꯋꯥꯡꯖꯔꯣ, ꯑꯗꯨꯗ ꯑꯗꯨꯝ ꯁꯤꯡꯂꯤ ꯍꯥꯏꯗꯤ ꯈꯔ ꯍꯥꯏꯗꯤ ꯁ꯭ꯄꯥꯖꯝ ꯌꯥꯔꯤꯈꯩ ꯊꯣꯛꯇꯕ ꯖꯒꯥ ꯕ꯭ꯔꯦꯟꯒꯨꯝꯕꯗ ꯑꯗꯨꯝ ꯇꯥꯏꯅꯔꯛꯑꯦ ꯍꯥꯏꯇꯥꯔꯦ꯫ ꯑꯣꯀꯦ꯫ ꯑꯗꯣ ꯏꯟ ꯗꯦꯠ ꯀꯦꯁ, ꯑꯩꯈꯣꯏꯒꯤ ꯏꯪꯉꯀꯥꯟꯁꯤꯗ ꯃꯔꯨꯑꯣꯏꯅ ꯋꯤꯟꯇꯔ ꯁꯤꯖꯟ ꯑꯁꯤꯗ ꯁ꯭ꯇ꯭ꯔꯣꯛ ꯁꯤꯖꯟꯅꯦ ꯍꯥꯏꯅ ꯈꯪꯅꯩ ꯍꯥꯏꯅ ꯍꯥꯏꯕ ꯑꯃꯁꯨ ꯍꯥꯏꯕꯤꯔꯤꯕꯅꯤꯅ, ꯃꯁꯤꯗ ꯑꯩꯈꯣꯏꯅ ꯁꯨꯝ ꯊꯦꯡꯅꯖꯈꯤꯕꯗ ꯌꯪ ꯍꯥꯏꯄꯔꯇꯦꯟꯁꯟ ꯀꯥꯏꯅꯁꯨ ꯁꯨꯝ ꯊꯦꯡꯅꯖꯈ꯭ꯔꯦ꯫ ꯆꯍꯤ ꯅꯧꯔꯤꯉꯩꯗꯒꯤ ꯍꯧꯅ ꯕꯤꯂꯣ 40 ꯌꯔꯁ ꯁꯤꯗꯒꯤ ꯍꯧꯅ ꯍꯥꯏꯄꯔꯇꯦꯟꯁꯟꯁꯦ ꯂꯩꯕ꯫ ꯑꯗꯣ ꯁꯤꯒꯨꯝꯕ BPꯒꯤ ꯀꯦꯁꯦꯁꯀꯨꯝꯕ ꯂꯩꯕꯁꯤꯡꯗꯗꯤ ꯍꯧꯖꯤꯛꯀꯤ ꯍꯥꯏꯔꯤꯕ ꯁ꯭ꯇ꯭ꯔꯣꯛꯁꯤ ꯃꯥꯒꯤ ꯆꯥꯟꯁꯦꯁꯁꯤ ꯋꯥꯡꯕ꯭ꯔꯥ? ꯅꯠꯇ꯭ꯔꯒꯅ ꯑꯍꯟꯁꯤꯡꯗ, ꯅꯣꯔꯃꯦꯂꯤ ꯑꯍꯟꯁꯤꯡꯁꯤꯗ ꯋꯤꯟꯇꯔ ꯃꯇꯝꯗꯗꯤ ꯌꯥꯝꯅ ꯑꯅꯝꯕꯅ ꯁꯤꯔꯦ ꯈꯣꯠꯂꯦ ꯍꯥꯏꯕꯒꯤ ꯌꯥꯝ ꯇꯥꯔꯤꯁꯦ, ꯁꯤ BPꯒꯤꯅꯦ ꯍꯥꯏꯕ ꯑꯣꯏꯔꯒꯗꯤ ꯑꯅꯤꯁꯤꯒꯤ ꯗꯤꯐ꯭ꯔꯦꯟꯁꯤꯌꯦꯁꯟꯁꯤ ꯀꯃꯥꯏꯅ ꯊꯝꯕꯤꯗꯣꯏꯅꯣ? ꯑꯩꯈꯣꯏꯅ ꯍꯦꯛ ꯑꯍꯥꯟꯕ ꯃꯦꯗꯤꯀꯦꯜ ꯇꯝꯕ ꯍꯧꯕ ꯃꯇꯝ, around 30 years back, 30, 35 years back ꯍꯥꯏꯇꯥꯔꯦꯀꯣ꯫ ꯁꯤ ꯃꯇꯝꯁꯤꯗꯗꯤ ꯑꯩꯈꯣꯏꯅ ꯏꯟꯇꯔꯟ ꯇꯧꯔꯤꯉꯩꯗ ꯁ꯭ꯇ꯭ꯔꯣꯛ ꯊꯦꯡꯅꯕꯁꯦ ꯑꯍꯟꯗ ꯉꯥꯛꯇ ꯊꯦꯡꯅꯔꯦ ꯍꯥꯏꯇꯥꯔꯦ꯫ ꯑꯣꯀꯦ꯫ ꯑꯩꯈꯣꯏꯅ ꯔꯤꯝꯁꯇ ꯏꯟꯇꯔꯟ ꯇꯧꯔꯤꯉꯩꯗ꯫ ꯍꯧꯖꯤꯛꯅ ꯄ꯭ꯔꯦꯛꯇꯤꯁ ꯆꯪꯉꯀꯥꯟꯗ as early as 25, 20 ꯌꯔꯁꯁꯦ ꯑꯗꯨꯝ ꯈꯔ ꯇꯣꯏꯅ ꯊꯦꯡꯅꯕ ꯍꯧꯔꯦ꯫ ꯃꯁꯤ ꯑꯃꯔꯣꯝꯗ BPꯁꯦ ꯂꯩ ꯈꯪꯉꯒ ꯆꯦꯛꯁꯤꯟꯗꯕ, ꯑꯟꯀꯟꯇ꯭ꯔꯣꯜ ꯑꯣꯏꯅ ꯊꯝꯕ ꯍꯥꯏꯇꯥꯔꯦꯅꯦ꯫ ꯍꯥꯏꯗꯤ ꯒꯨꯂꯤ ꯆꯥꯒꯗꯕꯗꯣ ꯃꯇꯝ ꯆꯥꯡ ꯅꯥꯏꯅ ꯆꯥꯗꯕ꯫ ꯑꯗꯨꯒ ꯁꯝꯃꯔꯗ ꯑꯩꯅ ꯒꯨꯂꯤ ꯆꯥꯔꯝꯕꯁꯤꯅ ꯀꯟꯇ꯭ꯔꯣꯜ ꯂꯩꯅ ꯈꯜꯂꯒ ꯂꯩꯔꯨꯔꯒꯁꯨ, ꯋꯤꯟꯇꯔꯗꯁꯨ ꯆꯞ ꯃꯥꯟꯅꯕ ꯗꯣꯁꯇꯨꯅ ꯀꯟꯇ꯭ꯔꯣꯜ ꯇꯧꯔꯤꯕ꯭ꯔꯥ ꯍꯥꯏꯕꯁꯤꯁꯨ ꯃꯔꯛ ꯃꯔꯛꯇ ꯆꯦꯛ ꯇꯧꯕ ꯗꯔꯀꯥꯔ ꯇꯥꯏ ꯍꯥꯏꯅ ꯈꯟꯖꯩ꯫ ꯑꯗꯨꯒ ꯗꯣꯛꯇꯔ ꯐꯖꯅ ꯇꯥꯟꯅꯔꯒ ꯗꯣꯁꯇꯣ ꯑꯦꯗꯖꯁ ꯇꯧꯕꯤꯕ꯫ ꯁꯤꯃ ꯂꯩꯔꯦ, ꯄ꯭ꯂꯁ ꯑꯩꯈꯣꯏ ꯂꯥꯏꯐ ꯁ꯭ꯇꯥꯏꯜꯁꯦ ꯊꯥꯏꯅꯒꯤ ꯃꯇꯝ ꯅꯠꯇ꯭ꯔꯦ꯫ ꯁꯤꯗꯦꯟꯇꯔꯤ ꯂꯥꯏꯐ ꯁ꯭ꯇꯥꯏꯜ, ꯆꯥꯕ ꯊꯛꯄ ꯍꯥꯎꯔꯦ꯫ ꯑꯗꯒꯤꯗꯤ ꯁꯥ ꯉꯥ ꯌꯥꯝ ꯆꯥꯕꯒꯤ ꯍꯦꯕꯤꯠꯁꯨ ꯑꯗꯨꯝ ꯂꯥꯛꯁꯜꯂꯦ, ꯃꯅꯥ ꯃꯁꯤꯡꯗ ꯌꯥꯝ ꯗꯤꯄꯦꯟ ꯇꯧꯔꯛꯇꯕ꯫ ꯍꯣꯏ꯫ ꯁꯤꯁꯤꯅꯁꯨ ꯑꯩꯈꯣꯏꯗ ꯍꯛꯆꯥꯡꯒꯤ ꯃꯅꯨꯡꯗ ꯆꯪꯈ꯭ꯔꯤꯕ ꯄꯣꯠꯁꯤꯡꯁꯤꯅ ꯑꯩꯈꯣꯏꯒꯤ ꯂꯤꯄꯤꯗ ꯄ꯭ꯔꯣꯐꯥꯏꯜꯗ ꯑꯀꯥꯏꯕ, ꯑꯗꯨꯗꯒꯤꯗꯤ ꯁꯤꯡꯂꯤꯗ ꯑꯩꯈꯣꯏꯒꯤ ꯄ꯭ꯂꯦꯛ ꯅꯞꯁꯤꯜꯂꯛꯄ ꯈꯣꯠꯂꯛꯄ ꯃꯌꯥꯝꯁꯤꯃ ꯇꯧꯗꯅ ꯁꯤꯅꯁꯨ ꯀꯟꯇ꯭ꯔꯤꯕ꯭ꯌꯨꯇꯤꯡ ꯐꯦꯛꯇꯔ ꯑꯣꯏꯒꯗ꯭ꯔꯥ ꯍꯥꯏꯅ ꯈꯜꯂꯦ꯫ ꯑꯗꯣ ꯗꯣꯛꯇꯔ, ꯍꯧꯖꯤꯛꯀꯤ ꯕ꯭ꯂꯗ ꯄ꯭ꯔꯦꯁꯔꯒꯨꯝꯕꯗ ꯆꯦꯛ ꯇꯧꯔꯒ ꯃꯥꯒꯤ ꯅꯣꯔꯃꯦꯜꯗ ꯊꯝꯕꯤꯕ ꯍꯥꯏꯕꯒꯤ ꯄꯣꯠ ꯑꯃꯁꯨ ꯂꯩ, ꯔꯦꯒꯨꯂꯔ ꯆꯦꯛꯑꯞ ꯇꯧꯔꯒ꯫ ꯑꯗꯨꯒ sometimes in some cases patient ꯈꯔꯗꯗꯤ ꯑꯗꯨꯝ ꯑꯩꯁꯦ ꯗꯣꯛꯇꯔꯅ ꯁꯨꯃꯥꯏꯅ ꯆꯥꯔꯛꯑꯣ ꯍꯥꯏꯕꯅꯤ ꯍꯥꯏꯔꯒ ꯀꯨꯏꯅ ꯀꯨꯏꯅ ꯑꯩꯈꯣꯏꯒꯤ ꯆꯦꯛꯑꯞꯀꯨꯝꯕ ꯇꯧꯗꯕꯁꯤꯗꯁꯨ ꯑꯗꯨꯝ ꯁꯤꯃꯛꯅꯦ BPꯁꯦ ꯃꯥꯒꯤ ꯍꯥꯏꯖꯔꯤꯁꯦ꯫ ꯃꯦꯟꯇꯦꯟ ꯇꯧꯔꯕꯅꯤ ꯍꯥꯏꯅ ꯂꯩꯕꯁꯦ꯫ ꯑꯗꯨꯃꯛꯅꯦ ꯍꯥꯏꯖꯔꯤꯁꯦ꯫ ꯁꯣꯝꯗ ꯁꯝꯃꯔꯗ ꯃꯦꯟꯇꯦꯟ ꯇꯧꯔꯝꯕꯗꯣ ꯋꯤꯟꯇꯔꯗ ꯈꯦꯠꯅꯔꯛꯀꯅꯦꯕ꯫ ꯈꯦꯠꯅꯔꯛꯄ ꯌꯥꯏ, ꯃꯔꯝꯗꯤ ꯉꯁꯥꯏ ꯍꯥꯏꯖꯈꯤꯕ ꯃꯔꯝꯗꯣ꯫ ꯑꯗꯨ ꯑꯣꯏꯔꯒꯗꯤ ꯃꯇꯝ ꯆꯥꯅ ꯆꯥꯅ ꯔꯤꯒꯨꯂꯔꯂꯤ ꯆꯦꯛ ꯇꯧꯕꯤꯕ, ꯑꯗꯨ ꯀꯟꯁꯔꯟ ꯗꯣꯛꯇꯔ ꯀꯟꯁꯜ ꯇꯧꯕꯤꯔꯤꯗꯣ, ꯑꯗꯨꯗ ꯇꯧꯔꯒ ꯗꯣꯁꯁꯤ ꯌꯥꯔꯤꯕ꯭ꯔꯥ ꯌꯥꯗꯕ꯭ꯔꯥ ꯍꯥꯏꯁꯤꯁꯨ ꯑꯦꯗꯖꯁ ꯇꯧꯕꯤꯕ ꯍꯥꯏꯇꯥꯔꯦꯅꯦ꯫ ꯃꯔꯝꯗꯤ ꯁꯤꯡꯒꯜ ꯗꯣꯁꯇꯨꯅ ꯆꯠꯅꯔꯝꯕꯗꯣ ꯋꯤꯟꯇꯔ ꯆꯪꯉꯛꯄꯗꯗꯤ ꯈꯔ ꯈꯦꯠꯅꯕ ꯂꯩꯔꯝꯃꯒꯗꯤ ꯗꯣꯁꯇꯨꯗ ꯈꯔ ꯑꯦꯗꯖꯁ ꯇꯧꯔꯒꯗꯤ ꯀꯟꯇ꯭ꯔꯣꯜ ꯉꯝꯃꯒꯗꯤ ꯐꯔꯦ꯫ ꯑꯗꯨꯅ ꯑꯌꯥꯝꯕ ꯊꯦꯡꯅꯕꯁꯦ ꯍꯤꯗꯥꯛ ꯈꯔ ꯆꯥꯏ ꯑꯗꯨꯒ ꯌꯥꯝ ꯔꯤꯒꯨꯂꯔ ꯆꯥꯗꯦ ꯍꯥꯏꯕ꯫ ꯑꯗꯨꯒ ꯑꯩꯈꯣꯏꯅ BP stroke, ꯍꯥꯏꯗꯤ ꯍꯦꯃꯣꯔꯦꯖꯤꯛ ꯁ꯭ꯇ꯭ꯔꯣꯛ ꯇꯧꯕꯗ ꯊꯦꯡꯅꯔꯤꯕ BPꯁꯦ ꯁꯝꯇꯥꯏꯝ 200 ꯃꯊꯛꯇ ꯀ꯭ꯔꯣꯁ ꯇꯧꯕ ꯑꯌꯥꯝꯕ ꯊꯦꯡꯅꯩꯌꯦꯕ꯫ ꯉꯥꯛꯇꯪꯗꯨꯒꯤ ꯑꯣꯏꯅ ꯑꯗꯨꯗ ꯄꯣꯛꯈꯥꯏꯈꯤꯕ ꯍꯥꯏꯇꯥꯔꯦꯅꯦ꯫ ꯑꯗꯨꯝ꯫ ꯑꯗꯨꯒ ꯍꯧꯖꯤꯛꯀꯤ ꯗꯣꯛꯇꯔꯅꯁꯨ ꯍꯥꯏꯕꯤꯈꯤꯕ ꯋꯤꯟꯇꯔ ꯁꯤꯗꯩꯗꯗꯤ ꯁ꯭ꯇ꯭ꯔꯣꯛ ꯁꯤꯖꯟꯅꯤ ꯍꯥꯏꯔꯤꯁꯦ꯫ ꯁꯨꯃꯥꯏꯅ ꯂꯥꯛꯄ ꯃꯇꯝꯁꯤꯗꯗꯤ ꯃꯔꯨꯑꯣꯏꯅ ꯍꯧꯖꯤꯛꯀꯤ ꯂꯩꯔꯤꯕ ꯍꯥꯏꯄꯔꯇꯦꯟꯁꯤꯐ ꯑꯣꯏꯔꯤꯕ ꯄꯦꯁꯦꯟꯁꯤꯡꯁꯤꯗ ꯍꯥꯏꯇꯥꯔꯦ, ꯃꯥꯒꯤ ꯅꯣꯔꯃꯦꯜ ꯔꯦꯠꯇ ꯂꯩꯔꯒꯁꯨ ꯃꯦꯟꯇꯦꯟ ꯇꯧꯔꯒ ꯊꯝꯃꯒꯁꯨ, ꯁꯤꯒꯨꯝꯕ ꯄꯦꯁꯦꯟꯁ ꯑꯗꯨꯒ ꯖꯦꯅꯔꯦꯜ ꯄꯕ꯭ꯂꯤꯛꯇꯁꯨ ꯀꯔꯝ ꯍꯥꯏꯅ ꯃꯁꯤꯒꯤꯗꯃꯛꯇ ꯑꯦꯋꯦꯔꯅꯦꯁ ꯄꯤꯔꯒ ꯍꯥꯏꯇꯥꯔꯦ, ꯃꯈꯣꯏꯁꯤꯗꯒꯤ ꯆꯦꯛꯁꯤꯟ ꯊꯧꯔꯥꯡ ꯂꯧꯅꯅꯕꯁꯦ ꯀꯔꯝ ꯍꯥꯏꯅ ꯗꯣꯛꯇꯔꯅ ꯊꯝꯕꯤꯕ ꯌꯥꯒꯅꯤ? ꯈ꯭ꯋꯥꯏ ꯃꯔꯨ ꯑꯣꯏꯅ ꯏꯪꯍꯟꯗꯕ, ꯍꯛꯆꯥꯡ ꯂꯨꯝꯅ ꯂꯩꯕꯤꯕ꯫ ꯑꯩ ꯍꯛꯆꯥꯡ ꯐꯔꯕꯅꯦꯅ ꯐꯨꯔꯤꯠ ꯐꯤ ꯃꯆꯥ, ꯍꯥꯏꯗꯤ ꯍꯛꯆꯥꯡꯗ ꯂꯨꯝꯃꯣꯏꯗꯕꯁꯤ ꯇꯧꯔꯒ ꯃꯄꯥꯟꯗ ꯋꯥꯀꯤꯡ ꯆꯠꯄꯒꯨꯝꯕ, ꯑꯁꯤ ꯌꯥꯔꯤꯈꯩ ꯇꯧꯕꯤꯗꯕ꯫ ꯃꯔꯨ ꯑꯣꯏꯅ ꯈꯔ ꯆꯍꯤ ꯈꯔ ꯑꯍꯟ ꯑꯣꯏꯕꯁꯤꯡꯁꯦ꯫ ꯑꯗꯨꯅ ꯍꯛꯆꯥꯡ ꯂꯨꯝꯅ ꯊꯝꯃꯒꯗꯤ ꯉꯁꯥꯏ ꯚꯥꯁꯣꯁ꯭ꯄꯥꯖꯝꯗꯣ ꯍꯟꯊꯔꯅꯤ꯫ ꯑꯗꯨꯅ ꯕ꯭ꯂꯗꯅ ꯗꯤꯁꯇ꯭ꯔꯤꯕ꯭ꯌꯨꯠ ꯇꯧꯒꯗꯕ ꯖꯒꯥꯗ ꯑꯦꯔꯤꯌꯥꯗꯨ ꯋꯥꯡꯉꯕꯅꯤꯅ ꯅꯥꯀꯟ ꯑꯃꯗ ꯇꯥꯏꯅꯔꯔꯣꯏ꯫ ꯑꯗꯨ ꯁꯤꯒꯤ ꯆꯦꯛꯁꯤꯟ ꯊꯧꯔꯥꯡꯗꯤ ꯂꯧꯍꯟꯅꯤꯡꯉꯤ꯫ ꯃꯔꯨꯑꯣꯏꯅ ꯑꯍꯟꯁꯤꯡꯁꯤꯗꯤ ꯃꯣꯔꯅꯤꯡ ꯋꯥꯛꯁꯦ ꯌꯥꯝꯅ ꯏꯪꯈ꯭ꯔꯕ ꯃꯇꯝꯗꯁꯨ ꯑꯗꯨꯝ ꯆꯠꯂꯤꯑꯕ꯫ ꯃꯥꯅꯤ, ꯃꯥꯅꯤ꯫ ꯁꯤꯒꯤ ꯀꯦꯁꯦꯁꯁꯦ ꯈꯤꯇꯪ ꯍꯟꯊꯍꯟꯅꯕ ꯍꯥꯏꯇꯥꯔꯦ, ꯗꯣꯛꯇꯔꯅ ꯍꯥꯏꯕꯤꯔꯤꯁꯦ꯫ ꯌꯥꯝ ꯅꯨꯡꯉꯥꯏꯖꯩ, ꯗꯣꯛꯇꯔ꯫ ꯑꯗꯣ ꯁ꯭ꯇ꯭ꯔꯣꯛꯁꯦ ꯃꯁꯤꯒꯤꯁꯨ ꯑꯃ ꯂꯩꯔꯦ, ꯑꯗꯨꯒ ꯑꯇꯣꯞꯄꯗꯅ, ꯏꯟ ꯀꯦꯁ ꯑꯣꯐ ꯁ꯭ꯇ꯭ꯔꯣꯛꯁꯦ ꯍꯤꯃꯣꯔꯦꯖꯤꯛ ꯁ꯭ꯇ꯭ꯔꯣꯛ ꯑꯣꯔ ꯅꯠꯇ꯭ꯔꯒ ꯑꯇꯣꯞꯄ ꯏꯁꯀꯤꯃꯤꯛ ꯁ꯭ꯇ꯭ꯔꯣꯛ, ꯁꯤꯒꯤ ꯁꯁꯄꯦꯛꯁꯟꯒꯨꯝꯕ ꯂꯥꯛꯄ ꯃꯇꯝꯁꯦ, ꯁꯤꯁꯤꯗꯤ ꯑꯣꯔ ꯅꯠꯇ꯭ꯔꯒ ꯖꯁ ꯑꯣꯟꯂꯤ ꯍꯤꯃꯣꯔꯦꯖꯤꯛ ꯁ꯭ꯇ꯭ꯔꯣꯛ ꯍꯥꯏꯔꯁꯦ, ꯗꯣꯛꯇꯔ꯫ ꯃꯁꯤꯗ ꯄ꯭ꯔꯥꯏꯑꯣꯔꯤꯇꯥꯏꯁ ꯇꯧꯔꯀꯥꯟꯗ ꯄꯦꯁꯦꯟꯁꯤꯗ ꯀꯔꯝꯍꯥꯏꯅ ꯑꯦꯁꯦꯁ ꯇꯧꯕꯁꯤꯗꯤ ꯍꯥꯟꯅ ꯇꯧꯒꯅꯤ? ꯑꯩꯈꯣꯏꯒꯤ ꯐꯥꯔꯁ ꯑꯦꯗꯅꯤ ꯍꯥꯏꯇꯥꯔꯦ, ꯌꯨꯝꯗꯒꯤ ꯄꯨꯈꯠꯂꯛꯄ ꯃꯇꯝꯗ, ꯗꯣꯛꯇꯔꯗ ꯍꯥꯟꯅ ꯂꯥꯛꯄ ꯃꯇꯝꯗ, ꯌꯨꯝꯒꯤ ꯃꯤ ꯃꯌꯥꯝꯁꯤꯅ, ꯄꯦꯁꯦꯟ ꯄꯥꯔꯇꯤꯅ, ꯐꯦꯃꯤꯂꯤ ꯃꯦꯝꯕꯔꯁꯅ ꯄꯨꯈꯠꯂꯛꯄ ꯃꯇꯝꯁꯤꯗ ꯀꯔꯝ ꯍꯥꯏꯅ, ꯀꯔꯝꯕ ꯃꯑꯣꯡꯗ ꯄꯨꯈꯠꯂꯛꯀꯅꯤ? ꯑꯗꯨꯒ ꯇꯤꯜ ꯗꯣꯛꯇꯔ ꯌꯧꯗ꯭ꯔꯤꯉꯩ ꯐꯥꯎꯗ ꯑꯁꯣꯏ ꯑꯉꯥꯝ ꯊꯣꯛꯇꯅꯕ ꯃꯁꯤ ꯀꯃꯥꯏꯅ ꯊꯝꯕꯤꯅꯤ? ꯏꯁꯀꯤꯃꯤꯛ ꯁ꯭ꯇ꯭ꯔꯣꯛ ꯑꯣꯏꯔꯒꯗꯤ ꯑꯌꯥꯝꯕꯅ ꯑꯌꯨꯛ ꯉꯟꯇꯥꯒꯨꯝꯕꯗ ꯑꯌꯥꯝꯕ ꯊꯣꯛꯀꯜꯂꯦ꯫ ꯃꯔꯝꯗꯤ BP ꯈꯔ ꯅꯦꯝꯃꯛꯄ, ꯇꯨꯝꯃꯤꯉꯩꯗ ꯍꯦꯛ ꯇꯧꯒꯟꯕꯒꯨꯝꯕ ꯑꯗꯨꯝꯕ ꯑꯌꯥꯝꯕ ꯊꯦꯡꯅꯩ꯫ ꯑꯗꯣ 100%ꯕꯨꯗꯤ ꯅꯠꯇꯦ꯫ ꯑꯗꯨꯒ ꯍꯦꯃꯣꯔꯦꯖꯤꯛ ꯁ꯭ꯇ꯭ꯔꯣꯛꯁꯤꯅ ꯏꯚꯤꯅꯤꯡ ꯇꯥꯏꯝ, ꯍꯥꯏꯗꯤ ꯏꯚꯤꯅꯤꯡꯁꯤꯗ ꯑꯩꯈꯣꯏꯒꯤ ꯅꯣꯡꯃꯒꯤ ꯗꯥꯏꯌꯨꯔꯅꯦꯜ ꯚꯦꯔꯤꯌꯦꯁꯟꯒꯤ ꯃꯇꯨꯡ ꯏꯟꯅ BPꯁꯦ ꯏꯚꯤꯅꯤꯡꯗ ꯈꯔ ꯍꯦꯟꯅ ꯋꯥꯡꯒꯜꯂꯦ꯫ ꯑꯗꯨꯅ ꯑꯌꯥꯝꯕ ꯏꯚꯤꯅꯤꯡꯗ ꯑꯣꯏꯒꯜꯂꯦ꯫ ꯑꯗꯣ 100%ꯗꯤ ꯅꯠꯇꯦꯀꯣ ꯍꯥꯏꯔꯤꯁꯦ꯫ ꯍꯣꯏ꯫ ꯑꯗꯣ ꯑꯗꯨꯃꯗꯤ ꯂꯩꯖꯔꯦ꯫ ꯂꯩꯔ ꯃꯇꯨꯡꯗ ꯀꯩꯒꯨꯝꯕ ꯍꯦꯃꯣꯔꯦꯖꯤꯛ ꯁ꯭ꯇ꯭ꯔꯣꯛꯁꯦ ꯑꯌꯥꯝꯕꯅ ꯃꯣꯏꯁꯦ ꯍꯦꯗꯦꯛ, ꯍꯥꯏꯗꯤ ꯄꯨꯟꯁꯤꯗ ꯑꯃꯨꯛ ꯍꯟꯅ ꯊꯣꯛꯇ꯭ꯔꯤꯕ ꯃꯑꯣꯡꯗ, ꯍꯥꯏꯗꯤ ꯑꯇꯩ ꯍꯥꯟꯅ ꯀꯣꯛ ꯆꯤꯛꯄ ꯑꯗꯨ ꯃꯑꯣꯡ ꯅꯠꯇꯕꯤꯗ, ꯌꯥꯝ ꯁꯗꯟ ꯑꯣꯏꯕ, ꯌꯥꯝ ꯅꯥꯕ, ꯍꯥꯏꯗꯤ ꯋꯔꯁ ꯍꯦꯗꯦꯛ ꯀꯥꯏꯅ ꯍꯥꯏꯅꯩ, ꯁꯨꯃꯥꯏꯅ ꯊꯣꯛꯑꯕ, ꯅꯠꯇ꯭ꯔꯒꯅ ꯅꯥꯀꯟ ꯅꯥꯝꯃ ꯁꯤꯊꯔꯕ, ꯂꯩꯔꯣꯟ ꯐꯥꯏꯔꯛꯄ, ꯁꯨꯃꯥꯏꯅ ꯇꯧꯔꯒꯗꯤ ꯍꯥꯏꯐꯦꯠ ꯁ꯭ꯇ꯭ꯔꯣꯛ ꯇꯧꯔꯦ ꯍꯥꯏꯕ ꯑꯃꯗꯤ ꯆꯤꯡꯅꯕ ꯌꯥꯏ꯫ ꯁꯤꯝꯇꯝꯁ꯫ ꯍꯣꯏ, ꯑꯗꯨꯒ ꯑꯗꯨ ꯑꯣꯏꯖꯔꯒꯁꯨ ꯉꯁꯥꯏꯒꯤ ꯑꯩꯈꯣꯏ ꯍꯤꯗꯥꯛ ꯊꯥꯕꯗꯤ ꯍꯦꯛꯇ ꯊꯥꯖꯤꯟꯕ ꯌꯥꯗ꯭ꯔꯤ꯫ ꯃꯔꯝꯗꯤ ꯁꯤꯝꯇꯝꯁꯇꯣ ꯍꯥꯏꯐꯦꯠ ꯃꯥꯟꯅꯕ ꯌꯥꯎꯔꯛꯑꯦ ꯏꯁꯀꯤꯃꯤꯛꯀ꯫ ꯑꯗꯨꯅ ꯀꯩꯗꯧꯔꯦ, ꯊꯨꯅ ꯍꯣꯁꯄꯤꯇꯥꯜ ꯄꯨꯈꯠꯂꯒ ꯍꯥꯟꯅ CT scan ꯑꯃ ꯂꯧꯕ ꯑꯃ ꯗꯔꯀꯥꯔ ꯇꯥꯏ꯫ ꯁꯣ ꯗꯦꯠ ꯍꯦꯃꯣꯔꯦꯖꯤꯛ ꯑꯣꯏꯔꯤꯕ꯭ꯔꯥ, ꯏꯁꯀꯤꯃꯤꯛ ꯑꯣꯏꯔꯤꯕ꯭ꯔꯥ ꯑꯥꯏꯗꯦꯟꯇꯤꯐꯥꯏ ꯇꯧꯅꯕ꯫ ꯃꯔꯝꯗꯤ ꯍꯤꯗꯥꯛ ꯑꯅꯤꯁꯦ ꯇꯣꯇꯦꯂꯤ ꯑꯣꯄꯣꯖꯤꯠꯅꯤ꯫ ꯑꯣꯀꯦ꯫ ꯏꯁꯀꯤꯃꯤꯛꯇ ꯊꯥꯕ ꯍꯤꯗꯥꯛꯇꯣ ꯍꯦꯃꯣꯔꯦꯖꯤꯛ ꯊꯥꯖꯤꯜꯂꯨꯔꯒꯗꯤ ꯏ ꯊꯣꯛꯏꯗꯣ ꯍꯦꯟꯅ ꯊꯣꯛꯑꯅꯤ꯫ ꯑꯗꯨꯃ ꯂꯩꯔꯦ꯫ ꯑꯗꯨꯒ ꯀꯩꯒꯨꯝꯕ ꯌꯨꯝꯁꯤꯗ ꯃꯤꯁꯦ ꯒ꯭ꯌꯥꯟ ꯇꯥꯗ꯭ꯔꯕ, ꯑꯟꯀꯣꯟꯁꯤꯌꯁ ꯑꯣꯏꯈ꯭ꯔꯒꯗꯤ, ꯄꯨꯔꯛꯄ ꯃꯇꯝꯗꯁꯨ ꯂꯣꯡꯅ ꯍꯤꯞꯍꯜꯂꯒ ꯍꯦꯛ ꯄꯨꯔꯛꯄ, ꯁꯤ ꯇꯧꯕꯤꯗꯕ꯫ ꯈꯔ ꯆꯦꯞꯍꯜꯂꯒ ꯅꯠꯇ꯭ꯔꯒ ꯈꯤꯇꯪ ꯎꯞꯂꯞ ꯇꯧꯔꯒ, ꯍꯥꯏꯗꯤ ꯆꯈꯥꯎꯗꯒꯤ ꯑꯣꯊꯣꯔꯛꯄ ꯌꯥꯎꯋꯦ꯫ ꯌꯥꯎꯔꯒ ꯉꯁꯥꯏ ꯂꯪꯁꯇ ꯆꯪꯉꯒ ꯑꯦꯁꯄꯤꯔꯦꯁꯟ ꯇꯧꯕ ꯍꯥꯏꯅ, ꯁꯤꯅ ꯁꯣꯔ ꯍꯣꯟꯕꯒꯤ ꯂꯝꯕꯤꯗ ꯊꯤꯡꯈ꯭ꯔꯒꯗꯤ ꯍꯣꯁꯄꯤꯇꯥꯜ ꯌꯧꯕ ꯅꯪꯗ꯭ꯔꯤꯉꯩꯗ ꯑꯅꯥꯕꯁꯤ ꯐꯤꯕꯝ ꯆꯥꯈꯤꯗꯕ ꯑꯗꯨꯝ꯫ ꯍꯥꯏꯔꯤꯕꯁꯦ ꯒ꯭ꯌꯥꯟ ꯇꯥꯗ꯭ꯔꯕ ꯄꯦꯁꯦꯟ꯫ ꯃꯥꯅꯦ, ꯀꯣꯃꯥꯗ ꯆꯠꯈ꯭ꯔꯀꯥꯟꯗꯗꯤ꯫ ꯁꯤꯃ ꯂꯩꯔꯦ꯫ ꯑꯗꯨꯒ ꯒ꯭ꯌꯥꯟ ꯇꯥꯔꯒꯁꯨ ꯏꯁꯤꯡ ꯈꯧꯔꯥꯡꯉꯦꯅ ꯍꯥꯏꯔꯒꯅ ꯏꯁꯤꯡ ꯍꯦꯛ ꯄꯤꯊꯣꯛꯎꯒꯨꯝꯕ, ꯑꯁꯤꯒꯨꯝꯕ ꯇꯧꯕꯤꯗꯕ꯫ ꯃꯔꯝꯗꯤ ꯈꯨꯗꯛꯇ OTꯗ ꯏꯟꯍꯟꯒꯦ ꯍꯥꯏꯔꯒꯗꯤ ꯆꯈꯥꯎ ꯍꯥꯡꯕ ꯑꯃ ꯆꯪꯉꯦ꯫ ꯑꯗꯨꯅ ꯑꯦꯝꯇꯤ ꯁ꯭ꯇꯣꯃꯥꯛ ꯑꯣꯏꯔꯒꯗꯤ ꯏꯃꯔꯖꯦꯟꯁꯤꯗꯕꯨꯗꯤ ꯑꯣꯏꯒꯦꯔꯥ ꯑꯣꯏꯔ ꯇꯧꯒꯦ ꯇꯧꯔꯅꯤ꯫ ꯑꯗꯣ ꯆꯈꯥꯎ ꯍꯥꯡꯍꯜꯂꯒ ꯂꯥꯛꯑꯒꯗꯤ ꯍꯦꯟꯅꯁꯨ ꯑꯅꯥꯕꯒꯤ ꯐꯕ ꯍꯥꯏꯇꯥꯔꯦꯅꯦ, ꯑꯦꯁꯄꯤꯔꯦꯠꯀꯨꯝꯕ ꯇꯧꯕꯗ ꯈꯔ ꯍꯟꯊꯕ ꯍꯥꯏꯇꯥꯔꯦ꯫ ꯁꯨꯃꯥꯏꯅ ꯇꯧꯍꯟꯅꯤꯡꯉꯤ꯫ ꯑꯣꯀꯦ, ꯍꯧꯖꯤꯛ ꯍꯥꯏꯁꯦ, ꯗꯣꯛꯇꯔꯁꯤꯗ ꯀꯟꯁꯜ ꯇꯧꯕꯒꯤꯗꯃꯛꯇ ꯄꯨꯔꯛꯄ ꯃꯇꯝꯗ, ꯑꯍꯥꯟꯕꯒꯤ ꯊꯦꯡꯅꯔꯤꯕ ꯄꯦꯁꯦꯟ ꯄꯥꯔꯇꯤꯁꯤꯅ ꯑꯣꯔ ꯐꯦꯃꯤꯂꯤ ꯃꯦꯝꯕꯔꯁꯤꯅ ꯂꯧꯒꯗꯧꯕ ꯆꯦꯛꯁꯤꯟ ꯊꯧꯔꯥꯡꯗꯨꯅꯤ꯫ ꯑꯟꯇꯤꯜ ꯗꯣꯛꯇꯔꯁꯤꯗ ꯑꯣꯄꯔꯦꯁꯟꯒꯤꯗꯃꯛꯇ ꯑꯣꯔ ꯅꯠꯇ꯭ꯔꯒ ꯃꯦꯅꯦꯖꯃꯦꯟꯒꯤꯗꯃꯛꯇ ꯆꯪꯕ ꯃꯇꯝꯗ꯫ ꯑꯗꯨꯒ ꯗꯣꯛꯇꯔ, ꯁꯤꯒꯤ ꯁꯤꯝꯇꯝꯁꯤꯗ ꯗꯣꯛꯇꯔꯅꯁꯨ ꯉꯁꯥꯏ ꯄꯟꯕꯤꯈꯤꯕ ꯏꯁꯀꯤꯃꯤꯛꯇꯅ ꯃꯣꯔꯅꯤꯡꯗ ꯊꯣꯛꯍꯜꯂꯤ, ꯑꯗꯨꯒ ꯍꯦꯃꯣꯔꯦꯖꯤꯛꯅ ꯏꯚꯤꯅꯤꯡꯗ ꯁꯨꯃꯥꯏꯅ ꯊꯣꯛꯍꯜꯂꯤ ꯍꯥꯏꯕ ꯑꯃ ꯂꯩꯔꯤꯁꯦ꯫ ꯑꯗꯨꯒ ꯁꯤ ꯅꯠꯇꯕꯗ, ꯁ꯭ꯇ꯭ꯔꯣꯛꯇ ꯅꯣꯡꯉꯥꯜꯂꯒ ꯇꯨꯝꯃꯨꯕꯒꯤ ꯅꯣꯡꯉꯥꯜꯂꯛꯄꯒꯤ ꯍꯧꯒꯠꯂꯛꯄꯗ ꯂꯩꯇ꯭ꯔꯦ, ꯂꯩꯔꯝꯗ꯭ꯔꯦ, ꯃꯥꯁꯦ ꯌꯥꯔꯝꯗ꯭ꯔꯦꯌꯦ ꯀꯥꯏ ꯍꯥꯏꯕꯒꯤ ꯁꯤꯒꯨꯝꯕꯒꯤ ꯀꯦꯁꯦꯁꯁꯦ, ꯃꯁꯤ ꯏꯁꯀꯤꯃꯤꯛꯀꯨꯝꯕꯒꯤ ꯀꯦꯁꯦꯁ ꯑꯌꯥꯝꯕꯅ ꯑꯣꯏꯕ ꯌꯥꯏ, ꯑꯌꯥꯝꯕꯅ ꯑꯣꯏꯕ ꯌꯥꯏ꯫ ꯍꯥꯏꯗꯤ ꯑꯩꯈꯣꯏ ꯑꯌꯨꯛ ꯉꯟꯇꯥ ꯑꯍꯤꯡ ꯉꯜꯂꯤꯉꯩ ꯍꯥꯏꯇꯥꯔꯦꯅꯦꯀꯣ, ꯁꯝꯅ ꯍꯥꯏꯔꯕꯗ ꯄꯨꯡ 1, 2 ꯇꯥꯔꯛꯄ ꯁ꯭ꯋꯥꯏꯁꯤꯗ ꯑꯌꯥꯝꯕꯅ ꯏꯁꯀꯤꯃꯤꯛ ꯑꯣꯏꯒꯜꯂꯦ꯫ ꯀꯩꯅꯣꯗ, ꯑꯥꯔꯂꯤ ꯃꯣꯔꯅꯤꯡꯗ ꯊꯣꯛꯄꯁꯦ꯫ ꯑꯗꯨꯕꯨ ꯑꯩꯅ ꯍꯥꯏꯖꯕꯗ 100%ꯗꯤ ꯅꯠꯇꯦ꯫ ꯑꯗꯨꯅꯤ꯫ ꯑꯗꯣ ꯃꯥꯒꯤ ꯗꯥꯏꯒꯅꯣꯁꯤꯁꯁꯤꯗꯤ ꯗꯣꯛꯇꯔ ꯀꯔꯝꯍꯥꯏꯅ CT ꯁ꯭ꯀꯦꯟꯁꯤꯅ ꯈ꯭ꯋꯥꯏ ꯀꯩꯅꯣꯅꯦ, ꯃꯔꯨꯑꯣꯏꯕ ꯑꯍꯥꯟꯕ ꯗꯥꯏꯒꯅꯣꯁꯤꯁ ꯀꯩꯅꯣ ꯇꯧꯒꯗꯕꯅꯦ, ꯍꯥꯏꯗꯤ ꯑꯥꯏꯗꯦꯟꯇꯤꯐꯥꯏ ꯇꯧꯅꯕ꯫ ꯀ꯭ꯂꯤꯅꯤꯀꯦꯂꯤꯕꯨꯗꯤ ꯑꯩꯈꯣꯏꯅ ꯁ꯭ꯇ꯭ꯔꯣꯛꯅꯦꯗꯤ ꯍꯥꯏꯔꯅꯤ, ꯑꯗꯨꯒ ꯏꯁꯀꯤꯃꯤꯛꯂ ꯍꯦꯃꯣꯔꯦꯖꯤꯛ ꯍꯥꯏꯕꯗꯨꯗꯤ CT ꯁ꯭ꯀꯦꯟꯁꯤꯃ ꯇꯧꯊꯣꯛꯄꯤꯔꯒ ꯑꯥꯏꯗꯦꯟꯇꯤꯐꯥꯏ ꯇꯧꯕꯤꯔꯕ, ꯑꯗꯨꯒ ꯏꯁꯀꯤꯃꯤꯛꯅꯤ ꯍꯥꯏꯔꯒꯗꯤ ꯏꯁꯀꯤꯃꯤꯛꯀꯤ ꯂꯥꯏꯟꯒꯤ ꯍꯤꯗꯥꯛ ꯊꯥꯕ ꯍꯧ ꯇꯥꯔꯦ, ꯍꯦꯃꯣꯔꯦꯖꯤꯛ ꯑꯣꯏꯔꯒꯅ ꯍꯦꯃꯣꯔꯦꯖꯤꯛ ꯂꯥꯏꯟꯒꯤ ꯃꯦꯅꯦꯖ ꯇꯧ ꯇꯥꯔꯦ꯫ ꯑꯗꯨꯒ ꯍꯤꯗꯥꯛ ꯑꯅꯤꯁꯦ ꯑꯩꯅ ꯑꯗꯨ ꯀꯃꯟ ꯑꯣꯏꯗꯦ, ꯇꯣꯇꯦꯂꯤ ꯑꯣꯄꯣꯖꯤꯠꯅꯤ꯫ ꯑꯃꯅ ꯑꯃꯒꯤ ꯊꯥꯖꯤꯜꯂꯨꯕ ꯌꯥꯗꯦ꯫ ꯕ꯭ꯂꯥꯏꯟꯂꯤ ꯊꯥꯔꯨꯔꯀꯥꯟꯗ ꯍꯦꯟꯅ ꯑꯃꯗ ꯍꯦꯟꯅ ꯑꯦꯛꯁꯥꯁꯔꯕꯦꯠ ꯇꯧꯕ ꯍꯥꯏꯇꯥꯔꯦ꯫ CT scan ꯂꯧꯔꯀꯥꯟꯗ ꯗꯥꯏꯒꯅꯣꯁꯤꯁꯁꯦ ꯈꯪꯗꯣꯏꯅꯦ ꯍꯥꯏꯅꯦ꯫ ꯑꯗꯨꯕꯨ ꯗꯣꯛꯇꯔ, ꯉꯁꯥꯏ ꯗꯣꯛꯇꯔꯅꯁꯨ ꯄꯟꯕꯤꯈꯤꯕ ꯁꯤꯝꯇꯝꯁ ꯈꯔꯗꯤ ꯑꯗꯨꯝ ꯍꯥꯏꯕꯤꯈ꯭ꯔꯦ, ꯅꯥꯀꯟ ꯅꯥꯝꯃ ꯁꯤꯊꯔꯛꯄ ꯀꯥꯏꯗꯅ꯫ ꯑꯗꯨ ꯅꯠꯇꯕ ꯑꯇꯣꯞꯄ ꯍꯦꯟꯅ ꯆꯦꯛꯁꯤꯟꯒꯗꯕ, ꯃꯥꯅ ꯇꯧꯔꯛꯏꯕ ꯁꯤꯝꯇꯝꯁꯁꯤ ꯃꯇꯨꯡ ꯏꯟꯅꯗꯤ ꯑꯗꯨ ꯃꯥꯜꯂꯦꯍꯦ ꯀꯥꯏꯅꯒ ꯇꯧꯔꯒ ꯐꯦꯃꯤꯂꯤ ꯃꯦꯝꯕꯔꯗꯁꯨ ꯑꯦꯋꯦꯌꯔ ꯑꯣꯏꯅꯕ, ꯏꯁꯥꯗꯁꯨ ꯑꯣꯏꯅꯅꯕ ꯍꯥꯏꯇꯥꯔꯦ꯫ ꯑꯗꯨꯝꯕ ꯁꯤꯒꯨꯝꯕꯁꯤꯗꯤ ꯑꯇꯣꯞꯄ ꯁꯤꯝꯇꯝꯁꯁꯤ ꯀꯔꯤ ꯀꯔꯤ ꯑꯣꯏ? ꯑꯗꯨꯅ ꯂꯩꯕꯟ ꯐꯥꯏꯕ, ꯋꯥ ꯉꯥꯡꯕꯁꯤꯗ ꯃꯌꯦꯛ ꯁꯦꯡꯉꯛꯇꯕ, ꯑꯗꯩꯗꯤ ꯀꯩꯅꯣꯁꯦ, ꯑꯗꯨꯅꯦ, ꯅꯥꯀꯟ ꯅꯥꯝꯃ ꯁꯤꯊꯔꯛꯏꯒ ꯑꯃꯨꯛ ꯍꯥꯏꯔꯝꯕꯒꯨꯝꯕ, ꯉꯥꯛꯇꯪ ꯇꯧꯔꯝꯃꯒ ꯑꯃꯨꯛ ꯐꯈꯤꯕꯗꯤ ꯌꯥꯏꯀꯣ꯫ ꯁꯨꯃꯥꯏꯅ ꯇꯧꯔꯛꯄ, ꯑꯗꯒꯤꯗꯤ ꯁꯥꯔꯤ ꯍꯧꯕꯁꯨ ꯌꯥꯏ, ꯀꯩ ꯍꯦꯃꯣꯔꯦꯖꯤꯛ ꯁ꯭ꯇ꯭ꯔꯣꯛꯇ ꯒ꯭ꯌꯥꯟ ꯃꯥꯡꯉꯛꯄ, ꯁꯤꯒꯨꯝꯕꯁꯤꯅ ꯃꯔꯨ ꯑꯣꯏꯔꯦ꯫ ꯑꯗꯨꯒ ꯈ꯭ꯋꯥꯏ ꯃꯔꯨ ꯑꯣꯏꯅ ꯀꯣꯛ ꯆꯤꯛꯄ, ꯑꯗꯨ ꯑꯣꯕ ꯈꯣꯠꯄꯁꯨ ꯌꯥꯎꯔꯛꯄ ꯌꯥꯏ, ꯁꯤꯔꯤꯌꯁꯅꯦꯁꯇꯨꯒꯤ ꯃꯇꯨꯡ ꯏꯟꯅꯀꯣ꯫ ꯃꯥꯒꯤ ꯑꯔꯂꯤ ꯏꯟꯇꯔꯚꯦꯟꯁꯟꯁꯤꯒꯤ ꯀꯥꯟꯅꯕꯁꯦ ꯗꯣꯛꯇꯔ, ꯍꯧꯖꯤꯛꯀꯤ ꯁ꯭ꯇ꯭ꯔꯣꯛꯁꯦ ꯇꯧꯔꯦ ꯍꯥꯏꯗꯅ ꯆꯤꯡꯅꯗꯅ ꯄꯦꯁꯦꯟ ꯄꯥꯔꯇꯤꯅꯗꯤ ꯌꯨꯝꯗꯒꯤ ꯄꯨꯈꯠꯂꯛꯑꯅꯤ꯫ ꯄꯨꯈꯠꯂꯀꯥꯟꯁꯤꯗ ꯋꯥꯟꯁ ꯗꯣꯛꯇꯔꯁꯤꯗ ꯌꯧꯔꯛꯑꯒ, ꯍꯣꯁꯄꯤꯇꯥꯜ ꯌꯧꯔꯛꯑꯀꯥꯟꯗ ꯃꯥꯒꯤ ꯑꯦꯁꯦꯁꯃꯦꯟꯁꯤꯗ ꯗ꯭ꯌꯨꯔꯦꯁꯟꯁꯦ, ꯑꯁꯤꯗꯒꯤ ꯁꯤꯕꯣꯛꯀꯤ ꯌꯧꯔꯛꯑꯒꯗꯤ ꯑꯔꯂꯤ ꯏꯟꯇꯔꯚꯦꯟꯁꯟꯁꯤꯗ ꯄꯤꯕꯗ ꯅꯨꯡꯉꯥꯏꯅꯤ ꯍꯥꯏꯕꯒꯤ ꯁꯤꯒꯨꯝꯕꯁꯤꯁꯨ ꯂꯩꯕꯤꯕ꯭ꯔꯥ ꯗꯣꯛꯇꯔ? ꯂꯩ, ꯅꯠꯇ꯭ꯔꯒ ꯂꯩ꯫ ꯀꯔꯝꯍꯥꯏꯅ ꯑꯩꯈꯣꯏꯒꯤ ꯕ꯭ꯔꯦꯟꯒꯤ ꯃꯇꯥꯡꯁꯤꯗꯗꯤ ꯇꯥꯏꯝꯁꯤꯅ ꯀꯩꯅꯣꯁꯦ, ꯑꯥꯎꯠꯀꯝꯁꯤꯒꯤ ꯁꯤ ꯌꯥꯝ ꯃꯔꯨ ꯑꯣꯏꯕ ꯃꯣꯏꯅ ꯐꯦꯛꯇꯔ ꯑꯃ ꯑꯣꯏ꯫ ꯊꯨꯅ ꯂꯥꯌꯦꯡꯕ ꯍꯧꯔꯤ ꯃꯇꯤꯛ ꯑꯅꯥꯕ ꯐꯕ ꯍꯦꯟꯒꯅꯤ꯫ ꯑꯗꯨꯅ ꯌꯨꯝꯗ ꯂꯩꯊꯣꯛꯇꯕꯤꯗ ꯊꯨꯅ ꯄꯨꯈꯠꯍꯧꯔꯒꯗꯤ, ꯁꯝꯅ ꯍꯥꯏꯔꯕꯗ ꯏꯁꯀꯤꯃꯤꯛꯀꯤꯗꯤ ꯉꯁꯥꯏꯒꯤ ꯄꯨꯡ 4ꯒꯤ ꯃꯅꯨꯡꯗ ꯂꯥꯛꯑꯒꯗꯤ ꯐꯨꯜꯂꯤꯕꯗꯨ ꯍꯣꯍꯟꯅꯕ ꯍꯥꯏꯅ ꯍꯤꯗꯥꯛ ꯊꯥꯅꯩ꯫ ꯍꯦꯟꯗꯣꯛꯈ꯭ꯔꯒꯗꯤ, CT scan ꯃꯃꯤ ꯇꯥꯕ ꯍꯧꯔꯒꯗꯤ ꯑꯗꯨ ꯊꯥꯗꯕ꯫ ꯁꯨꯃꯥꯏꯅ ꯂꯩꯈ꯭ꯔꯦ ꯏꯁꯀꯤꯃꯤꯛꯀꯤꯅ꯫ ꯍꯦꯃꯣꯔꯦꯖꯤꯛꯀꯤꯅ ꯍꯦꯛ ꯂꯥꯛꯄ ꯃꯇꯝꯗ ꯃꯔꯨꯑꯣꯏꯅ ꯑꯩꯅ ꯑꯩꯈꯣꯏꯒꯤ CMO ꯅꯠꯇ꯭ꯔꯒꯅ RMO ꯍꯣꯁꯄꯤꯇꯥꯜꯗ ꯑꯍꯥꯟꯕ ꯊꯦꯡꯅꯗꯣꯏꯁꯦ꯫ ꯍꯦꯛ ꯂꯥꯛꯄ ꯃꯇꯝꯗ ꯑꯩꯅ ꯍꯦꯛ ꯎꯕ ꯃꯇꯝꯗꯁꯨ ꯃꯣꯏ CT scan ꯍꯦꯛ ꯏꯟꯁꯤꯟꯕꯤꯕ ꯑꯃꯁꯨ ꯍꯦꯛ ꯇꯧꯋꯦ꯫ ꯁꯤꯁꯨ ꯇꯧꯍꯟꯅꯤꯡꯗꯦ꯫ ꯑꯥꯏꯗꯦꯟꯇꯤꯐꯥꯏ ꯇꯧꯕꯒꯤꯗꯤ CT scan ꯌꯥꯝ ꯃꯔꯨ ꯑꯣꯏ ꯍꯥꯏꯖꯈ꯭ꯔꯦ꯫ ꯑꯗꯨꯕꯨ ꯍꯦꯛ ꯂꯥꯛꯄ ꯃꯇꯝꯗꯗꯤ ꯑꯩꯅ ꯑꯅꯥꯕꯁꯦ ꯍꯦꯛ ꯌꯦꯡꯕ ꯃꯇꯝꯗ ꯀꯔꯝꯕ ꯐꯦꯛꯇꯔꯅ ꯀꯔꯝꯕ ꯀꯩꯅꯣꯁꯤꯅ ꯃꯥꯁꯦ ꯈ꯭ꯋꯥꯏ ꯊꯨꯅ ꯍꯥꯠꯄ ꯌꯥꯗꯒꯦ ꯍꯥꯏꯕꯗꯣ ꯍꯥꯟꯅ ꯑꯥꯏꯗꯦꯟꯇꯤꯐꯥꯏ ꯇꯧꯕꯤꯕ꯫ ꯁꯣꯔ ꯍꯣꯟꯕꯒꯤ ꯂꯝꯕꯤꯁꯤꯗ ꯑꯣꯠꯁꯜꯂꯝꯃꯦ ꯈꯜꯂꯅꯦ꯫ ꯃꯥꯏ ꯁꯣꯔ ꯍꯣꯟꯕꯒꯤ ꯂꯝꯕꯤꯗꯣ ꯍꯥꯟꯅ ꯑꯩ ꯐꯥꯠꯇꯣꯛ ꯇꯥꯔꯦ꯫ ꯏꯟꯇꯨꯕꯦꯠ ꯇꯧꯕꯅꯤ ꯈꯪꯗꯦ, ꯑꯣꯊꯣꯔꯤ ꯄꯣꯠꯇꯣ ꯁꯛꯁꯟ ꯇꯧꯊꯣꯛꯄꯅꯤ ꯈꯪꯗꯦ, ꯍꯥꯏꯕꯗꯤ ꯃꯥꯒꯤ ꯂꯥꯏꯐ ꯂꯥꯏꯟꯗꯣ ꯑꯗꯨ ꯍꯥꯟꯅ ꯁꯦꯀ꯭ꯌꯣꯔ ꯇꯧꯕꯤꯕ꯫ ꯈ꯭ꯋꯥꯏ ꯃꯔꯨ ꯑꯣꯏꯅ ꯁꯣꯔ ꯍꯣꯟꯕꯒꯤ ꯂꯝꯕꯤꯗꯨꯃ ꯁꯦꯀ꯭ꯌꯣꯔ ꯇꯧꯕꯤꯔꯅꯤ꯫ ꯑꯗꯩ ꯑꯇꯣꯞꯄ ꯃꯥꯒꯤ BP ꯋꯥꯡꯉꯝꯃꯒꯅ BPꯗꯨ ꯌꯥꯔꯤꯈꯩ ꯅꯣꯔꯃꯦꯜꯗ ꯆꯤꯡꯊꯅꯕ ꯍꯣꯠꯅꯕꯤꯕ꯫ ꯁꯝꯅ ꯍꯥꯏꯔꯕꯗ 200 ꯑꯕꯞꯇ ꯂꯩꯔꯦꯅ ꯈꯜꯂꯁꯦ꯫ ꯃꯔꯝꯗꯤ ꯑꯩꯒꯤ ꯄꯦꯁꯦꯟꯒꯤ ꯂꯥꯌꯦꯡꯕꯒꯤ ꯑꯥꯎꯠꯀꯝꯁꯦ ꯊꯣꯛꯏꯕ ꯏꯗꯣ ꯃꯗꯨ ꯌꯥꯔꯤꯈꯩ ꯔꯦꯁꯇ꯭ꯔꯤꯛ ꯇꯧꯍꯧꯕ ꯍꯥꯏꯇꯥꯔꯦ, ꯁꯥꯏꯖꯇꯣ꯫ ꯊꯨꯅ ꯂꯥꯛꯑꯒ ꯌꯥꯝ ꯆꯥꯎꯗ꯭ꯔꯤꯉꯩꯗ ꯑꯩꯅ ꯊꯦꯡꯅꯔꯒ BPꯗꯣ ꯆꯤꯡꯊꯔꯛꯑꯅꯤ, ꯅꯣꯔꯃꯦꯜ ꯂꯦꯚꯦꯜꯗ ꯆꯤꯡꯊꯕꯤꯔꯛꯑꯅꯤ, 200ꯀꯤ ꯃꯈꯥꯗ꯫ ꯑꯗꯨ ꯑꯣꯏꯇꯥꯔꯗꯤ ꯃꯥꯏ ꯄ꯭ꯔꯦꯁꯔꯗꯣ ꯍꯟꯊꯔꯅꯤ, ꯄ꯭ꯂꯁ ꯏ ꯈꯛꯅꯕ ꯍꯤꯗꯥꯛ ꯊꯥꯖꯤꯟꯕꯤꯕ ꯍꯥꯏꯇꯥꯔꯦꯅꯦ꯫ ꯁꯨꯃꯥꯏꯅ ꯇꯧꯔꯒ ꯁꯥꯏꯖꯇꯣ ꯂꯤꯃꯤꯠ ꯇꯧꯔꯒꯗꯤ ꯄꯦꯁꯦꯟꯒꯤ ꯑꯥꯎꯠꯀꯝ ꯐꯕ ꯍꯦꯜꯂꯦ꯫ ꯑꯗꯨꯅ ꯁꯤꯁꯤꯅ ꯑꯃꯨꯛ ꯂꯤꯃꯤꯠ ꯇꯧꯕ ꯉꯝꯃꯒꯗꯤ ꯑꯣꯄꯔꯦꯁꯟꯒꯤ ꯁ꯭ꯇꯦꯖ ꯌꯧꯔꯛꯇꯕ ꯐꯥꯎ ꯌꯥꯏ꯫ ꯉꯁꯥꯏꯒꯤ ꯐꯥꯔꯁ ꯄ꯭ꯔꯥꯏꯃꯔꯤ ꯁ꯭ꯇꯦꯞꯇꯨꯅꯦꯕ꯫ ꯃꯥꯅꯦ, ꯍꯥꯏꯗꯤ ꯑꯍꯥꯟꯕꯒꯤ ꯐꯥꯔꯁ ꯀꯩꯅꯣ ꯍꯥꯏꯇꯥꯔꯦ, ꯍꯦꯛ ꯊꯦꯡꯅꯕ ꯃꯇꯝꯗ, ꯍꯦꯛ ꯊꯦꯡꯅꯕꯗ ꯑꯩꯅ ꯏꯅꯤꯁꯤꯌꯦꯠ ꯇꯧꯒꯗꯕ ꯀꯩꯅꯣꯁꯦ꯫ ꯑꯩꯒꯤ ꯄ꯭ꯔꯥꯏꯃꯔꯤ ꯃꯦꯟ ꯇꯥꯔꯒꯦꯠꯇꯤ ꯍꯦꯃꯥꯇꯣꯃꯥꯒꯤ ꯁꯥꯏꯖꯁꯦ, ꯏ ꯊꯣꯛꯏꯕ ꯁꯥꯏꯖꯁꯦ ꯌꯥꯔꯤꯈꯩ ꯂꯤꯃꯤꯠ ꯇꯧꯕ꯫ ꯍꯥꯏꯗꯤ ꯍꯥꯟꯅ ꯌꯥꯝ ꯊꯣꯛꯑꯒ ꯂꯥꯛꯑꯒꯗꯤ ꯎꯄꯥꯏ ꯂꯩꯇ꯭ꯔꯦ꯫ ꯑꯗꯣ ꯑꯩꯒꯤ ꯃꯅꯥꯛꯇ ꯂꯥꯛꯑꯒ ꯄꯤꯛꯏꯉꯩꯗ ꯑꯣꯏꯔꯒꯗꯤ, ꯏꯗꯣ ꯂꯦꯞꯈ꯭ꯔꯒꯗꯤ, ꯑꯗꯣ ꯃꯦꯅꯦꯖꯃꯦꯟꯗꯣ ꯃꯦꯗꯤꯀꯦꯜꯂꯤ ꯑꯗꯨꯝ ꯆꯠꯊꯕꯁꯨ ꯌꯥꯕ ꯌꯥꯏ, ꯁꯥꯏꯖꯇꯨꯒꯤ ꯃꯇꯨꯡ ꯏꯟꯅ꯫ ꯑꯗꯨꯒ ꯗꯣꯛꯇꯔ, ꯁꯤ ꯃꯦꯅꯦꯖꯃꯦꯟꯒꯤ ꯃꯇꯥꯡꯁꯤꯗ ꯂꯥꯛꯑꯒ ꯉꯁꯥꯏ ꯑꯩꯅꯁꯨ ꯄꯟꯖꯈꯤꯕ ꯐꯦꯃꯤꯂꯤ ꯃꯦꯝꯕꯔꯁꯅ ꯃꯣꯏꯅꯁꯨ ꯆꯦꯛꯁꯤꯟ ꯊꯧꯔꯥꯡ ꯑꯣꯔ ꯅꯠꯇ꯭ꯔ ꯑꯦꯋꯦꯔꯅꯦꯁ ꯍꯥꯏꯇꯥꯔꯦꯅꯦ, ꯁꯤꯒꯤ ꯃꯇꯥꯡꯗꯁꯨ ꯈꯔ ꯈꯪꯕ ꯑꯃ ꯃꯊꯧ ꯇꯥꯏꯌꯦꯅ ꯍꯥꯏꯔꯤꯕꯁꯦ꯫ ꯁꯝꯇꯥꯏꯝꯁ ꯃꯤ ꯈꯔꯗꯗꯤ ꯑꯩꯒꯤ ꯐꯦꯃꯤꯂꯤ ꯃꯦꯝꯕꯔꯁꯤꯅ ꯃꯥꯅ ꯋꯥꯟꯊꯔꯛꯑꯦ, ꯂꯦꯛꯊꯔꯛꯑꯦ, ꯑꯣꯔ ꯅꯠꯇ꯭ꯔꯒ ꯃꯥ ꯁ꯭ꯂꯔꯗ ꯁ꯭ꯄꯤꯆꯀꯨꯝꯕ ꯁꯨꯝꯕ ꯂꯥꯛꯄ ꯃꯇꯝꯁꯤꯗ ꯃꯥꯏꯁꯦ ꯇꯁꯦꯡꯅ ꯁ꯭ꯇ꯭ꯔꯣꯛ ꯇꯧꯔꯤꯔꯥ ꯇꯧꯗ꯭ꯔꯤꯔꯥ ꯑꯥꯏꯗꯦꯟꯇꯤꯐꯥꯏ ꯇꯧꯕꯁꯨ ꯍꯦꯛ ꯉꯝꯗꯕ, ꯄꯦꯁꯦꯟ ꯃꯁꯥꯅꯗꯤ ꯍꯥꯏꯕꯗꯤ ꯉꯝꯃꯔꯣꯏꯗꯧꯕ, ꯑꯗꯨꯕꯨ ꯃꯥꯒꯤ ꯅꯤꯌꯔꯕꯥꯏ ꯁꯔꯥꯎꯟꯗꯤꯡꯗꯨꯗ ꯂꯩꯔꯤꯕ ꯐꯦꯃꯤꯂꯤ ꯃꯦꯝꯕꯔꯁꯅꯒꯗꯤ ꯍꯦꯛ ꯈꯪꯗꯕ, ꯑꯥꯏꯗꯦꯟꯇꯤꯐꯥꯏ ꯇꯧꯕ ꯋꯥꯠꯄꯁꯤꯅ ꯃꯔꯝ ꯑꯣꯏꯔꯒ ꯉꯁꯥꯏ ꯗꯣꯛꯇꯔꯅꯁꯨ ꯄꯟꯕꯤꯈꯤꯕ, ꯉꯥꯏꯍꯥꯛ ꯇꯧꯔꯝꯃꯒꯁꯨ ꯑꯗꯨꯝ ꯐꯈꯤꯕ, ꯁꯤꯒꯨꯝꯕ ꯁꯤꯝꯇꯝꯁꯨ ꯑꯗꯨꯝ ꯂꯩ ꯍꯥꯏꯔꯤꯕꯅꯤꯅ, ꯃꯁꯤꯗꯒꯤ ꯁꯤꯁꯨ ꯍꯦꯟꯅ ꯗ꯭ꯔꯥꯁꯇꯤꯛ ꯑꯣꯏꯕ, ꯍꯦꯟꯅ ꯁꯤꯚꯤꯌꯔ ꯀꯣꯟꯁꯤꯀ꯭ꯋꯦꯟꯁꯦꯁꯁꯨ ꯊꯣꯛꯑꯝꯒꯅꯤ ꯍꯥꯏꯖꯔꯤꯕ꯫ ꯃꯥꯅꯤ꯫ ꯑꯗꯨꯗꯤ ꯁꯤꯒꯨꯝꯕ ꯄꯣꯠꯁꯤꯗꯗꯤ, ꯁꯤꯗꯒꯤꯁꯨ ꯍꯦꯟꯅ ꯆꯦꯛꯁꯤꯟ ꯊꯧꯔꯥꯡ ꯂꯧꯒꯗꯕꯅꯤ꯫ ꯑꯗꯨꯅ ꯁꯨꯃꯥꯏꯅ ꯇꯧꯔꯒꯗꯤ ꯑꯦꯠ ꯑꯦꯅꯤ ꯀꯣꯁ ꯁꯤꯒꯨꯝꯕ ꯎꯔꯒꯗꯤ ꯊꯤꯟꯊꯗꯅ ꯄꯨꯈꯠꯂꯛꯀꯗꯕꯅꯤ ꯍꯥꯏꯕꯒꯤ ꯃꯑꯣꯡꯁꯦ ꯗꯣꯛꯇꯔꯅ ꯀꯔꯝꯍꯥꯏꯅ ꯊꯝꯕꯤꯅꯤꯡꯉꯤ ꯃꯤꯌꯥꯝꯗ? ꯁꯤ ꯑꯌꯥꯝꯕ ꯌꯥꯝ ꯊꯦꯡꯅꯩ, ꯌꯥꯝ ꯇꯣꯏꯅ ꯊꯦꯡꯅꯩ꯫ ꯃꯥꯁꯦ ꯑꯗꯨꯗ ꯇꯨꯏꯁꯟ ꯂꯩꯔꯝꯃꯦ꯫ ꯀꯩꯅꯣ ꯇꯧꯔꯦ, ꯐꯃꯨꯡꯗ ꯄꯨꯁꯤꯜꯂꯒ ꯃꯣꯏꯁꯦ ꯑꯗꯨꯝ ꯇꯨꯝꯍꯜꯂꯒ ꯊꯝꯅꯕ ꯍꯣꯠꯅꯔꯨꯕ꯫ ꯑꯗꯩꯗꯤ ꯉꯥꯏꯍꯥꯛ ꯂꯩꯔ ꯆꯪꯁꯤꯜꯂ ꯌꯦꯡꯀꯥꯟꯗꯅ ꯍꯦꯟꯅ ꯒ꯭ꯌꯥꯟ ꯇꯥꯔꯝꯗꯕ꯫ ꯁꯤ ꯌꯥꯝ ꯇꯣꯏꯅ ꯊꯣꯛꯑꯦ꯫ ꯑꯗꯨ ꯆꯤꯡꯕꯨ ꯆꯤꯡꯅꯔꯒꯗꯤ ꯃꯤꯑꯣꯏꯕ ꯑꯃ ꯍꯥꯏꯕꯁꯦ ꯈꯤꯇꯪꯗꯤ ꯑꯩ ꯃꯥꯁꯤ ꯉꯁꯤ ꯐꯤꯕꯝ ꯏꯆꯥ ꯆꯥꯗꯦ, ꯅꯍꯥꯟꯈꯩꯒ ꯃꯥꯟꯅꯗꯦ ꯍꯥꯏꯕ ꯑꯃꯗꯤ ꯏꯟꯁꯇꯤꯡꯇꯤꯞꯂꯤ ꯂꯣꯏ ꯈꯪꯒꯅꯦꯕ꯫ ꯑꯗꯨ ꯑꯣꯏꯇꯥꯔꯗꯤ ꯊꯨꯅ ꯍꯣꯁꯄꯤꯇꯥꯜ ꯄꯨꯕꯤꯍꯧꯕ꯫ ꯁꯤꯅꯤ꯫ ꯉꯥꯏꯍꯥꯛ ꯌꯦꯡꯉꯦꯁꯤꯅ ꯇꯧꯕꯤꯕ ꯅꯠꯇꯕ꯫ ꯃꯔꯝꯗꯤ ꯇꯥꯏꯝ ꯐꯦꯛꯇꯔꯁꯤꯗ ꯌꯥꯝ ꯗꯤꯄꯦꯟ ꯇꯧꯋꯦꯕ ꯑꯅꯥꯕ ꯐꯕ ꯐꯠꯇꯕꯁꯦ꯫ ꯑꯗꯨ ꯐꯔꯒꯁꯨ ꯉꯁꯥꯏꯒꯤ ꯄꯣꯠꯇꯨꯅ ꯈꯔ ꯊꯦꯡꯈ꯭ꯔꯀꯥꯟꯗꯗꯤ ꯄꯨꯟꯁꯤ ꯆꯨꯞꯄ ꯁꯣꯏꯅꯥꯏꯍꯧꯕ ꯍꯥꯏꯇꯥꯔꯦ, ꯅꯥꯀꯟ ꯅꯥꯝꯃ ꯁꯤꯗꯕꯅꯤ ꯈꯪꯗꯦ꯫ ꯑꯗꯨ ꯁꯣꯏꯅꯥꯏꯔꯒꯁꯨ ꯈꯔ ꯂꯤꯃꯤꯠ ꯇꯧꯕ ꯉꯝꯃꯒꯗꯤ, ꯃꯥꯅ ꯃꯤꯉꯣꯟꯗ ꯗꯤꯄꯦꯟ ꯇꯧꯗꯅ ꯍꯤꯡꯕ ꯉꯝꯃꯒꯗꯤ, ꯍꯤꯡꯉꯤꯕ ꯄꯨꯟꯁꯤꯗꯣ ꯈꯔ ꯄ꯭ꯔꯗꯛꯇꯤꯞ ꯑꯣꯏꯅꯦꯅ ꯈꯜꯂꯦꯕ꯫ ꯊꯦꯡꯈ꯭ꯔꯒꯗꯤ ꯑꯗꯨꯝ ꯑꯗꯨ ꯂꯣꯏꯅ ꯉꯁꯥꯏꯒꯤ ꯑꯩꯈꯣꯏꯅ ꯀꯜꯂꯦ ꯍꯥꯏꯔꯒꯁꯨ ꯐꯃꯨꯡꯗ ꯁꯨꯝ ꯇꯥ ꯂꯩꯔꯒ ꯁꯨꯝ ꯁꯦꯕꯥ ꯇꯧꯕꯒꯤ ꯐꯤꯕꯝꯗꯨꯗꯤ ꯑꯃꯨꯛ ꯏꯃꯨꯡꯗꯁꯨ ꯕꯔꯗꯟ ꯑꯣꯏꯗꯅꯀꯣ꯫ ꯁꯤꯒꯤ ꯁꯤꯝꯇꯝꯁꯀꯨꯝꯕꯁꯦ ꯗꯣꯛꯇꯔ, ꯀꯣꯛ ꯉꯥꯎꯕꯒꯨꯝꯕꯁꯤꯗꯤ, ꯁꯤꯒꯨꯝꯕꯁꯤꯁꯨ ꯑꯗꯨꯝ ꯌꯥꯎꯕ꯭ꯔꯥ, ꯀꯔꯝꯍꯥꯏꯅ ꯇꯧꯕ? ꯀꯣꯛ ꯉꯥꯎꯕ ꯌꯥꯎꯕ ꯌꯥꯏ꯫ ꯉꯁꯥꯏꯒꯤ ꯀꯩꯒꯨꯝꯕ ꯏꯁꯀꯤꯃꯤꯛꯇ ꯀꯩꯅꯣ ꯑꯦꯐꯦꯛ ꯇꯧꯔꯤꯕ ꯅꯠꯇ꯭ꯔꯒꯅ ꯍꯦꯃꯣꯔꯦꯖꯤꯛ ꯀꯩꯅꯣꯗ ꯑꯦꯐꯦꯛ ꯇꯧꯔꯤꯕ ꯖꯒꯥꯗꯨꯒꯤ ꯃꯇꯨꯡ ꯏꯟꯅ꯫ ꯃꯔꯝ ꯁꯤꯝꯇꯝꯁꯦ ꯕ꯭ꯔꯦꯟꯗ ꯁꯣꯛꯏꯕ ꯖꯒꯥꯗꯣ, ꯑꯗꯨꯒꯤ ꯃꯇꯨꯡ ꯏꯟꯅ ꯗꯤꯄꯦꯟ ꯇꯧꯅꯦꯕ꯫ ꯀꯅꯥꯒꯨꯝꯕ ꯈꯔꯗꯤ ꯑꯩꯈꯣꯏꯒꯤ ꯃꯤꯠꯇ ꯕ꯭ꯂꯔꯤꯡ ꯆꯠꯂꯦ, ꯕ꯭ꯂꯔꯤꯡ ꯆꯠꯂꯦꯅ ꯑꯗꯨꯝ ꯃꯤꯠꯇ ꯁꯨꯝ ꯌꯦꯡ ꯂꯩꯕ, ꯑꯅꯣꯞ ꯁꯤꯟꯕꯅꯤ ꯈꯪꯗꯦ꯫ ꯑꯗꯨꯒ ꯀꯣꯟꯅ CT scan ꯑꯃ ꯂꯧꯔ ꯌꯦꯡꯁꯦ ꯌꯦꯡꯉꯀꯥꯟꯗ ꯑꯩꯈꯣꯏꯒꯤ ꯂꯨꯈꯝ ꯂꯣꯝꯗ ꯏ ꯊꯣꯛꯑꯝꯕ꯫ ꯑꯗꯣ ꯕ꯭ꯂꯔ ꯆꯠꯂꯦꯅ ꯃꯤꯠꯇ ꯑꯗꯨꯝ ꯂꯥꯏꯌꯦꯡꯕ ꯍꯥꯏꯇꯥꯔꯦꯅꯦꯀꯣ꯫ ꯃꯔꯝꯗꯤ ꯑꯩꯈꯣꯏ ꯃꯤꯠꯁꯤꯗꯤ ꯖꯁ ꯃꯥꯒꯤ ꯃꯊꯧꯁꯦ ꯄꯔꯗꯥꯅꯦ, ꯂꯥꯏꯠꯇꯨ ꯔꯤꯁꯤꯞ ꯇꯧꯕꯅꯦ꯫ ꯔꯤꯁꯤꯞ ꯇꯧꯔꯀꯥꯟꯗ ꯉꯁꯥꯏꯒꯤ ꯑꯗꯨꯒꯤ ꯀꯩꯅꯣꯗꯨꯅ ꯑꯣꯞꯇꯤꯛ ꯅꯔꯚꯇꯨ ꯄꯨꯈ꯭ꯔꯒ ꯑꯩꯈꯣꯏꯒꯤ ꯑꯣꯛꯁꯤꯄꯤꯇꯦꯜ ꯂꯣꯕ ꯍꯥꯏꯇꯥꯔꯦꯅꯦꯀꯣ, ꯁꯤꯗ ꯌꯧꯔꯀꯥꯟꯗ ꯃꯦꯁꯦꯖꯇꯣ ꯑꯩꯈꯣꯏꯅ ꯀꯣꯟꯁꯤꯌꯁꯂꯤ ꯎꯗꯧꯔꯤꯅꯦꯕ꯫ ꯑꯗꯨꯅ ꯂꯨꯈꯝꯁꯤꯗ ꯏ ꯊꯣꯛꯆꯤꯟꯕ ꯍꯥꯏꯇꯥꯔꯦ꯫ ꯈꯪꯗꯅ ꯑꯗꯨꯝ ꯃꯤꯠꯅꯦꯅ ꯑꯗꯨꯝ ꯂꯥꯏꯌꯦꯡ ꯂꯩꯕ ꯍꯥꯏꯇꯥꯔꯦ꯫ ꯑꯗꯨꯅ ꯖꯒꯥ ꯖꯒꯥꯗꯨꯒꯤ ꯃꯇꯨꯡ ꯏꯟꯅ ꯁꯥꯔꯤ ꯍꯧꯕꯁꯨ ꯌꯥꯏ꯫ ꯁꯤꯗꯔꯤꯗꯨꯁꯨ ꯉꯁꯥꯏꯒꯤ ꯑꯩꯈꯣꯏꯒꯤ ꯈꯨꯠ ꯈꯣꯡꯒꯤ ꯃꯣꯇꯣꯔ ꯑꯦꯔꯤꯌꯥ ꯍꯥꯏꯇꯥꯔꯦꯅꯦ, ꯑꯗꯨꯗ ꯏ ꯊꯣꯛꯆꯤꯟꯕꯒꯤꯅꯦꯕ ꯅꯥꯀꯟ ꯅꯥꯝꯃ ꯁꯤꯗꯔꯤꯁꯤꯅ꯫ ꯋꯥ ꯉꯥꯡ ꯉꯝꯗꯕ ꯌꯥꯏ, ꯀꯩꯒꯨꯝꯕ ꯑꯩꯈꯣꯏꯒꯤ ꯁ꯭ꯄꯤꯆ ꯑꯦꯔꯤꯌꯥꯗ ꯏ ꯊꯣꯛꯆꯤꯜꯂꯒꯗꯤ꯫ ꯑꯗꯨꯅ ꯊꯣꯛꯏꯕ ꯖꯒꯥ ꯖꯒꯥꯗꯨꯒꯤ ꯃꯇꯨꯡ ꯏꯜꯂꯦꯕ ꯑꯩꯈꯣꯏꯒꯤ ꯁꯥꯏꯟ ꯁꯤꯝꯇꯝꯁꯦ꯫ ꯑꯗꯨꯅ ꯁꯤꯒꯤ ꯄꯣꯠꯁꯤꯗ ꯂꯥꯛꯄ ꯃꯇꯝꯗ ꯑꯦꯋꯦꯔꯅꯦꯁꯁꯦ ꯋꯥꯠꯄꯗꯒꯤ ꯍꯥꯏꯇꯥꯔꯦ, ꯗꯣꯛꯇꯔꯅ ꯍꯧꯖꯤꯛꯀꯤ ꯍꯥꯏꯕꯤꯔꯤꯕ ꯃꯌꯥꯝꯁꯦ ꯁꯤ ꯐꯣꯂꯣ ꯇꯧꯗꯕꯗꯒꯤ ꯂꯥꯛꯄ ꯃꯇꯝꯗ ꯅꯥꯀꯟ ꯅꯥꯝꯃ ꯆꯤꯡꯉꯒꯨꯝꯕ ꯂꯥꯛꯄ, ꯁꯤꯒꯨꯝꯕ ꯃꯇꯝꯗꯗꯤ ꯇ꯭ꯔꯤꯠꯃꯦꯟꯁꯦ ꯃꯣꯏꯗꯗꯤ ꯀꯔꯝꯍꯥꯏꯅ ꯇꯧꯕꯤ ꯗꯣꯛꯇꯔ? ꯀꯔꯝꯍꯥꯏꯅ ꯃꯁꯤꯗ ꯁꯔꯖꯔꯤ ꯑꯣꯏꯅ ꯗꯥꯏꯔꯦꯛ ꯇꯧꯈꯤꯗ꯭ꯔꯥ, ꯅꯠꯇ꯭ꯔꯒ ꯃꯦꯗꯤꯁꯤꯟ ꯃꯦꯅꯦꯖꯃꯦꯟ ꯔꯣꯝꯗ ꯆꯪꯒꯗ꯭ꯔꯥ, ꯀꯔꯝꯍꯥꯏꯅ? ꯑꯍꯥꯟꯕꯗꯗꯤ ꯁꯔꯖꯔꯤꯁꯤꯅ ꯂꯥꯁ ꯁ꯭ꯇꯦꯞꯅꯦ꯫ ꯁꯔꯖꯔꯤꯁꯤꯗꯤ ꯃꯅꯤꯡ ꯍꯟꯕ ꯌꯥꯔꯣꯏ꯫ ꯀꯛꯎꯕ, ꯂꯦꯟꯈꯤꯕ ꯍꯥꯏꯕꯗꯨꯗꯤ ꯁꯤꯁꯤꯅ ꯂꯥꯁ ꯑꯣꯏꯅ ꯊꯝꯅꯤ ꯑꯩꯈꯣꯏꯅ꯫ ꯑꯍꯥꯟꯕꯗ ꯃꯦꯗꯤꯀꯦꯜ ꯃꯦꯅꯦꯖꯃꯦꯟ ꯍꯥꯟꯅ ꯇ꯭ꯔꯥꯏ ꯇꯧꯅꯕ ꯍꯣꯠꯅꯅꯤ꯫ ꯍꯥꯏꯔꯤꯕ ꯄꯣꯠꯁꯤ ꯂꯥꯛꯄ ꯃꯇꯝꯗ ꯄ꯭ꯔꯥꯏꯃꯔꯤ ꯏꯟꯁꯜꯠꯇꯣ, ꯍꯥꯏꯗꯤ ꯑꯍꯥꯟꯕ ꯀꯩꯅꯣꯗꯣ ꯅꯠꯇꯦꯕ ꯑꯩꯈꯣꯏꯅ ꯄ꯭ꯔꯤꯚꯦꯟ ꯇꯧꯔꯤꯁꯦ꯫ ꯁꯦꯀꯦꯟꯗꯔꯤ ꯆꯦꯟꯖꯦꯁ ꯂꯥꯛꯀꯗꯧꯕ ꯏꯟꯁꯜꯠ ꯃꯌꯥꯝꯗꯣ ꯌꯥꯔꯤꯈꯩ ꯄ꯭ꯔꯤꯚꯦꯟ ꯇꯧꯅꯕ ꯍꯣꯠꯅꯕꯅꯦꯕ꯫ ꯑꯗꯣ ꯂꯥꯛꯄ ꯃꯇꯝꯁꯤꯗ ꯉꯁꯥꯏꯒꯤ ꯍꯦꯃꯥꯇꯣꯃꯥꯗꯨꯅ ꯌꯥꯝ ꯄꯤꯛꯄ ꯁꯥꯏꯖ ꯑꯣꯏꯔꯦ ꯈꯜꯂꯦ, 10 ml ꯈꯛꯇꯅꯤ ꯍꯥꯏꯔꯁꯤꯅꯦ꯫ ꯑꯗꯨ ꯇꯥꯔꯗꯤ ꯑꯩꯈꯣꯏ ꯍꯤꯗꯥꯛꯅ ꯑꯗꯨꯝ ꯇ꯭ꯔꯥꯏ ꯇꯧꯅ ꯍꯣꯠꯅꯅꯩ꯫ ꯑꯦꯔꯥꯎꯟ 40-50 ml ꯑꯣꯏꯔꯦ, ꯃꯤꯗꯂꯥꯏꯟ ꯍꯥꯏꯗꯤ ꯅꯝꯁꯤꯜꯂꯛꯑꯦ ꯕ꯭ꯔꯦꯟꯁꯦ꯫ ꯁꯣꯛꯏꯕ ꯅꯥꯀꯟꯗꯨꯅ ꯄ꯭ꯔꯦꯁꯔ ꯋꯥꯡꯈꯠꯂꯒ ꯁꯣꯛꯇꯕ ꯅꯥꯀꯟꯗꯨꯅ ꯅꯝꯁꯤꯜꯂꯛꯑꯦ꯫ ꯑꯗꯨ ꯒ꯭ꯌꯥꯟ ꯃꯥꯡꯁꯤꯜꯂꯛꯑꯦ꯫ ꯑꯗꯨ ꯑꯣꯏ ꯇꯥꯔꯗꯤ ꯑꯩꯈꯣꯏ ꯈꯨꯠ ꯊꯥꯗꯕ ꯌꯥꯔꯔꯣꯏ꯫ ꯑꯗꯨ ꯃꯇꯝꯗꯨꯗ ꯑꯩꯈꯣꯏꯅ ꯑꯣꯄꯔꯦꯁꯟ ꯇꯧꯕ, ꯍꯦꯃꯥꯇꯣꯃꯥ ꯂꯧꯊꯣꯛꯄꯅꯤ ꯈꯪꯗꯦ, ꯅꯠꯇ꯭ꯔꯒ ꯗꯤꯀꯝꯄ꯭ꯔꯦꯁ ꯇꯧꯕ ꯑꯣꯏꯅ ꯁꯔꯨ ꯂꯧꯊꯣꯛꯑꯒ ꯖꯒꯥꯗꯨ ꯆꯥꯎꯍꯜꯂꯒ ꯕ꯭ꯔꯦꯟꯗꯨ ꯄꯣꯝꯍꯟꯅꯕ ꯖꯒꯥ ꯑꯃ ꯁꯦꯝꯕꯅꯤ ꯈꯪꯗꯦ, ꯁꯨꯃꯥꯏꯅ ꯇꯧꯔꯒ ꯇꯧꯋꯦ꯫ ꯑꯗꯨꯒ ꯇ꯭ꯔꯤꯠꯃꯦꯟꯁꯤꯗꯤ, ꯁꯔꯖꯤꯀꯦꯜ ꯇ꯭ꯔꯤꯠꯃꯦꯟꯁꯤꯗꯤ ꯃꯇꯝ ꯃꯇꯝꯒꯤ ꯑꯣꯏꯅ ꯑꯅꯧ ꯑꯅꯧꯕ ꯃꯌꯥꯝꯁꯨ ꯊꯣꯛꯂꯛꯏ꯫ ꯍꯥꯏꯗꯤ ꯃꯤꯅꯤꯃꯦꯜ ꯏꯟꯚꯦꯁꯤꯞꯁꯨ ꯊꯣꯛꯂꯛꯑꯦ꯫ ꯑꯗꯒꯤꯗꯤ ꯍꯧꯖꯤꯛꯀꯤ ꯏꯃꯦꯖ ꯒꯥꯏꯗꯦꯟꯁ ꯁꯤꯁꯇꯦꯝ ꯇꯧꯔꯒ ꯇ꯭ꯌꯨꯕ ꯃꯆꯥ ꯑꯃ ꯍꯥꯞꯄꯒ ꯑꯩꯈꯣꯏ ꯏꯁꯦ ꯑꯩꯈꯣꯏꯒꯤ ꯀꯥꯏꯊꯔꯛꯅꯕ ꯑꯗꯨꯃ ꯀꯥꯞꯄ ꯀꯥꯞꯄꯒ ꯆꯩꯅꯥꯗ ꯌꯥꯝ ꯀꯟꯅ ꯇꯧꯔꯤ꯫ ꯑꯩꯈꯣꯏ ꯏꯟꯗꯤꯌꯥꯗꯁꯨ ꯇꯧꯕ ꯍꯧꯔꯦ ꯃꯐꯝ ꯈꯔꯗ꯫ ꯑꯗ ꯁꯨꯃꯥꯏꯅ ꯇꯧꯗꯅ ꯑꯩꯒꯤ ꯌꯥꯔꯤꯈꯩ ꯕ꯭ꯔꯦꯟꯁꯤꯗꯤ ꯁꯣꯛꯍꯟꯗꯅꯕ ꯍꯣꯠꯅꯕ, ꯑꯗꯨꯒ ꯍꯦꯃꯥꯇꯣꯃꯥ ꯂꯧꯊꯣꯛꯅꯕ ꯍꯣꯠꯅꯕ ꯍꯥꯏꯇꯥꯔꯦꯅꯦ꯫ ꯃꯅꯤꯄꯨꯔꯗꯗꯤ ꯀꯔꯝꯍꯥꯏꯅ ꯐꯤꯕꯝꯁꯦ ꯂꯩꯔꯤꯒꯦ? ꯑꯩꯈꯣꯏ ꯁ꯭ꯇꯦꯇꯁ? ꯃꯤꯅꯤꯃꯦꯜ ꯏꯟꯚꯦꯁꯤꯞꯇꯤ ꯇꯧꯔꯦ꯫ ꯍꯥꯏꯗꯤ ꯑꯦꯟꯗꯣꯁꯀꯣꯄꯤꯛ ꯑꯗꯨꯝ ꯇꯧꯋꯤ꯫ ꯑꯗꯨ ꯄꯦꯁꯦꯟꯗ ꯆꯣꯏꯁ ꯑꯃꯗꯤ ꯄꯤ꯫ ꯍꯥꯏꯕꯗꯤ ꯑꯩꯅ ꯍꯧꯖꯤꯛ ꯂꯧꯊꯣꯛꯑꯒ ꯏꯗꯣ ꯍꯧꯖꯤꯛ ꯂꯧꯊꯣꯛꯈ꯭ꯔꯦ, ꯁꯤ ꯅꯥꯜꯍꯧꯔꯦ ꯍꯥꯏꯔꯒ ꯑꯃꯨꯛ ꯊꯣꯛꯂꯛꯑꯣꯏ ꯍꯥꯏꯕꯗꯤ 100% ꯒꯦꯔꯦꯟꯇꯤ ꯅꯠꯇꯦ꯫ ꯑꯃꯨꯛ ꯊꯣꯛꯆꯜꯂꯀꯥꯟꯗ ꯀꯃꯥꯏꯅ ꯇꯧꯕ? ꯑꯗꯨ ꯄ꯭ꯔꯥꯏꯚꯦꯠ ꯍꯣꯁꯄꯤꯇꯥꯜꯗꯗꯤ ꯈꯔ ꯃꯁꯤ ꯈꯤꯇꯪꯗꯤ ꯑꯩꯈꯣꯏꯒꯤ ꯀꯩꯅꯣ ꯂꯨꯏ꯫ ꯂꯨꯏ ꯍꯥꯏꯕꯗꯤ ꯑꯃꯨꯛ ꯍꯟꯅ ꯑꯣꯄꯔꯦꯁꯟ ꯒꯨꯝꯕꯁꯦ ꯄꯩꯁꯥ ꯇꯤꯡꯉꯤ꯫ ꯑꯗꯨꯅ ꯀꯩꯅꯣꯒꯤ ꯄꯩꯁꯥꯒꯤ ꯐꯦꯛꯇꯔ ꯑꯃ ꯂꯥꯛꯄꯅꯤꯅ ꯑꯩꯈꯣꯏꯁꯨ ꯄꯦꯁꯦꯟꯗ ꯑꯣꯞꯁꯟ ꯑꯣꯏꯅ ꯄꯤ꯫ ꯄꯨꯔꯥ ꯗꯤꯀꯝꯄ꯭ꯔꯦꯁ ꯇꯧꯔꯒ ꯁꯔꯨꯁꯦ ꯆꯥꯎꯅ ꯂꯧꯊꯣꯛꯑꯒ ꯔꯨꯝ ꯑꯃ ꯄꯤꯕ ꯇꯥꯔꯦ꯫ ꯍꯦꯟꯅ ꯑꯃꯨꯛꯀ ꯍꯟꯅ ꯏ ꯊꯣꯛꯆꯜꯂꯒꯁꯨ ꯕ꯭ꯔꯦꯟꯗꯨꯅ ꯄꯣꯝꯗꯕ ꯖꯒꯥ ꯁꯦꯝꯃ ꯊꯝꯕꯤꯕ, ꯄ꯭ꯂꯁ ꯍꯦꯃꯥꯇꯣꯃꯥꯗꯨꯁꯨ ꯂꯧꯊꯣꯛꯄ꯫ ꯁꯨꯝꯕ ꯐꯦꯛꯇꯔ ꯀꯩꯅꯣꯁꯦ ꯑꯩꯈꯣꯏꯒꯤ ꯑꯣꯞꯁꯟ ꯃꯌꯥꯝ ꯑꯃ ꯄꯤꯔꯒ ꯄꯦꯁꯦꯟ ꯑꯣꯏꯅ ꯆꯨꯁ ꯇꯧꯍꯜꯂꯦ꯫ ꯑꯗꯩ ꯃꯤꯅꯤꯃꯦꯜ ꯏꯟꯚꯦꯁꯤꯞꯇꯗꯤ ꯁꯔꯨꯁꯨ ꯌꯥꯝ ꯆꯥꯎꯅ ꯀꯛꯑꯔꯣꯏ꯫ ꯑꯗꯒꯤꯗꯤ ꯆꯪꯕꯗꯨꯁꯨ ꯉꯁꯥꯏꯒꯤ ꯁ꯭ꯀꯣꯞ ꯊꯧꯔꯒ ꯆꯪꯗꯣꯏꯅꯤꯅ ꯇꯧꯔ ꯂꯧꯊꯣꯛꯈ꯭ꯔꯦꯅ ꯈꯜꯂꯁꯦ꯫ ꯑꯗꯣ ꯂꯧꯊꯣꯛꯑ ꯏꯗꯣ ꯈꯛꯈ꯭ꯔꯒꯗꯤ ꯕ꯭ꯔꯦꯟ ꯑꯗꯨꯝ ꯐꯝꯈ꯭ꯔꯅꯤ꯫ ꯑꯗꯣ ꯑꯃꯨꯛ ꯍꯟꯅ ꯏ ꯊꯣꯛꯆꯜꯂꯒꯗꯤ ꯑꯃꯨꯛꯀ ꯃꯥꯏ ꯄꯣꯝꯅꯕ ꯖꯒꯥꯗꯤ ꯑꯃꯨꯛ ꯂꯩꯔꯣꯏꯗꯣꯏꯕ꯫ ꯑꯗꯨꯅ ꯑꯣꯞꯁꯟ ꯃꯌꯥꯝꯗꯣ ꯄꯤꯔꯒ ꯑꯄꯥꯝꯕ ꯑꯃ ꯈꯟꯕꯤꯔꯣ ꯍꯥꯏꯅ ꯍꯥꯏꯔꯒ ꯑꯗꯨꯃꯥꯏꯅ ꯄꯤꯌꯦ꯫ ꯑꯣꯀꯦ, ꯑꯗꯣ ꯁ꯭ꯇ꯭ꯔꯣꯛꯁꯦ ꯋꯥꯟꯁ ꯇꯧꯈ꯭ꯔꯒꯗꯤ ꯃꯁꯦ ꯔꯤꯀꯔꯦꯟ ꯑꯣꯏꯕ꯭ꯔꯥ ꯗꯣꯛꯇꯔ, ꯅꯠꯇ꯭ꯔꯒ ꯋꯥꯟꯁ ꯇꯧꯈ꯭ꯔꯕꯅꯤꯅ ꯑꯩ ꯂꯥꯌꯦꯡꯈ꯭ꯔꯦ, ꯁꯤꯗꯒꯤ ꯇ꯭ꯔꯤꯠꯃꯦꯟ ꯐꯖꯅ ꯇꯧꯈ꯭ꯔꯕꯅꯤꯅ ꯑꯩ ꯇꯧꯔꯛꯑꯔꯣꯏ ꯍꯥꯏꯅ ꯔꯦꯁ ꯑꯦꯁ꯭योꯔ ꯑꯣꯏꯅ ꯂꯩꯊꯣꯛꯄ ꯌꯥꯕ꯭ꯔꯥ, ꯀꯔꯝꯍꯥꯏꯅ ꯊꯝꯕꯤ? ꯌꯥꯗꯦ꯫ ꯁ꯭ꯇ꯭ꯔꯣꯛꯁꯦ ꯑꯗꯨꯝ ꯐ꯭ꯔꯦꯡꯛꯂꯤ ꯍꯥꯏꯕ ꯃꯇꯝꯗ ꯃꯁꯤ ꯃꯦꯗꯤꯀꯦꯜ ꯑꯅꯥꯕꯅꯦ, ꯃꯦꯗꯤꯀꯦꯜ ꯗꯤꯖꯤꯖꯅꯦ꯫ ꯃꯔꯝꯗꯤ BP ꯋꯥꯡꯕꯅ ꯑꯌꯥꯝꯕ ꯊꯣꯛꯄꯅꯤꯅ꯫ ꯑꯗꯨꯅ ꯂꯥꯏꯐ ꯁ꯭ꯇꯥꯏꯜꯗꯨ ꯃꯣꯗꯤꯐꯥꯏ ꯇꯧꯕꯤꯗꯅ BPꯁꯦ ꯀꯟꯇ꯭ꯔꯣꯜ ꯇꯧꯗ꯭ꯔꯒꯗꯤ ꯑꯗꯨꯝ ꯊꯣꯛꯂꯛꯏ꯫ ꯑꯗꯨꯅ ꯊꯣꯛꯄꯁꯨ ꯑꯗꯨꯝ ꯂꯥꯛꯏ꯫ ꯑꯗꯨꯅꯤ꯫ ꯄ꯭ꯔꯤꯚꯦꯟꯇꯤꯚ ꯃꯦꯖꯔꯁꯤꯡꯁꯦ ꯍꯧꯖꯤꯛ ꯃꯆꯥ ꯃꯆꯥ ꯍꯥꯏꯕꯁꯤ ꯅꯠꯇꯅ ꯑꯇꯣꯞꯄ ꯑꯍꯦꯟꯕꯁꯦ, ꯂꯥꯏꯐ ꯁ꯭ꯇꯥꯏꯜ ꯃꯣꯗꯤꯐꯤꯀꯦꯁꯟꯕꯨꯗꯤ ꯁꯤ ꯌꯥꯝ ꯑꯅꯝꯕꯅ ꯃꯔꯨ ꯑꯣꯏ, ꯂꯩꯔꯦ꯫ ꯁꯤ ꯃꯔꯨ ꯑꯣꯏ꯫ ꯑꯗꯨꯒ ꯑꯇꯣꯞ ꯑꯇꯣꯞꯄꯁꯤ ꯀꯔꯤ ꯀꯔꯤ ꯑꯣꯏ? ꯗꯥꯏꯇꯔꯤ, ꯑꯗꯨꯒ ꯑꯇꯣꯞꯄ ꯐꯦꯛꯇꯔꯁ ꯀꯩꯀꯩ ꯂꯩ? ꯑꯗꯨꯅ ꯍꯩ ꯔꯥ ꯐꯖꯅ ꯆꯥꯕꯤꯕ, ꯃꯅꯥ ꯃꯁꯤꯡ ꯐꯖꯅ ꯆꯥꯕ, ꯔꯦꯗ ꯃꯤꯠꯀꯨꯝꯕꯁꯦ ꯑꯦꯚꯣꯏꯗ ꯇꯧꯕꯤꯕ ꯌꯥꯔꯤꯈꯩ꯫ ꯑꯗꯨꯒ ꯇ꯭ꯔꯥꯏꯒ꯭ꯂꯤꯁꯔꯥꯏꯗꯀꯨꯝꯕ ꯋꯥꯡꯉꯒꯅ ꯉꯁꯥꯏ ꯑꯩꯈꯣꯏꯅ ꯆꯥꯕ ꯃꯇꯝꯗ ꯆꯥꯛ ꯌꯥꯝ ꯅꯝꯅ ꯆꯥꯏꯀꯣ ꯑꯩꯈꯣꯏꯁꯦ꯫ ꯁꯤꯁꯨ ꯈꯔ ꯍꯟꯊꯔꯒ ꯑꯇꯣꯞꯄꯁꯤꯅ ꯁꯤꯟꯅꯕ ꯍꯣꯠꯅꯕꯤꯕ ꯍꯥꯏꯇꯥꯔꯦꯅꯦꯀꯣ, ꯃꯅꯥ ꯃꯁꯤꯡꯅ ꯁꯤꯟꯅꯕ ꯍꯣꯠꯅꯕꯤꯕ꯫ ꯁꯨꯃꯥꯏꯅ, ꯑꯗꯒꯤ ꯄ꯭ꯂꯁ ꯔꯤꯒꯨꯂꯔ ꯑꯦꯛꯁꯔꯁꯥꯏꯁ ꯇꯧꯕꯤꯕ꯫ ꯑꯗꯨꯒ ꯑꯇꯣꯞꯄ ꯀꯔꯤ ꯍꯥꯏꯇꯥꯔꯦ, ꯀꯩꯅꯣ ꯆꯥꯕ ꯃꯇꯝꯗꯁꯨ ꯆꯤꯛꯀꯟꯃꯛꯇ ꯆꯥꯔꯦ, ꯑꯩꯈꯣꯏꯗꯤ ꯃꯀꯨ ꯌꯥꯎꯗ꯭ꯔꯗꯤ ꯍꯩꯅꯗꯦ꯫ ꯑꯗꯨꯅ ꯁꯨꯝꯕꯁꯦ ꯂꯤꯃꯤꯠ ꯇꯧꯕꯤꯕ ꯍꯥꯏꯇꯥꯔꯦ ꯌꯥꯔꯤꯈꯩ꯫ ꯑꯗꯣ ꯍꯧꯖꯤꯛꯀꯤ ꯇ꯭ꯔꯦꯟꯁꯤꯗ ꯗꯣꯛꯇꯔ, ꯉꯁꯥꯏꯒꯤ ꯉꯁꯤꯁꯦ, ꯍꯧꯖꯤꯛꯁꯦ ꯋꯤꯟꯇꯔ ꯁꯤꯖꯟꯁꯦ ꯁ꯭ꯇ꯭ꯔꯣꯛ ꯁꯤꯖꯟ ꯍꯥꯏꯕ ꯑꯃꯁꯨ ꯗꯣꯛꯇꯔꯅ ꯍꯥꯏꯕꯤꯔꯦ, ꯑꯗꯨꯒ ꯃꯣꯁ ꯀꯦꯁꯦꯁꯇ ꯑꯦꯜꯗꯔꯂꯤ ꯄꯔꯁꯟꯁꯤꯡꯗꯁꯨ ꯑꯅꯝꯕꯅ ꯁꯨꯃꯥꯏꯅ ꯊꯣꯛꯑꯦ ꯍꯥꯏ꯫ ꯑꯗꯨꯕꯨ ꯍꯧꯖꯤꯛꯀꯤ ꯂꯩꯔꯛꯏꯕ ꯂꯥꯏꯐꯁ꯭ꯇꯥꯏꯜ ꯆꯦꯟꯖꯦꯁꯁꯤꯒꯤ ꯃꯇꯨꯡ ꯏꯟꯅꯗꯤ ꯅꯍꯥꯁꯤꯡꯗꯁꯨ ꯃꯁꯤꯒꯤ ꯀꯦꯁꯦꯁꯁꯦ, ꯃꯥꯏ ꯔꯦꯁꯤꯌꯣꯁꯦ ꯀꯔꯝꯍꯥꯏꯅ ꯍꯧꯖꯤꯛꯇꯤ ꯂꯩꯔꯦ? ꯑꯗꯨꯒ ꯃꯣꯁ ꯑꯣꯐ the ꯀꯦꯁꯦꯁꯁꯦ ꯀꯩꯅꯣꯗꯁꯨ, ꯅꯍꯥꯁꯤꯡꯗꯁꯨ ꯊꯣꯛꯄꯒꯤ ꯑꯗꯨꯝꯕ ꯆꯥꯟꯁꯦꯁꯁꯦ ꯋꯥꯡꯕ ꯂꯩꯕ꯭ꯔꯥ ꯗꯣꯛꯇꯔ? ꯀꯃꯥꯏꯅ ꯊꯝꯕꯤꯅꯤꯡꯉꯤ? ꯍꯧꯖꯤꯛ ꯍꯦꯟꯒꯠꯂꯛꯑꯦ ꯍꯥꯏꯇꯥꯔꯦ꯫ ꯍꯧꯖꯤꯛ ꯍꯧꯖꯤꯛꯃꯛꯇꯁꯨ ꯑꯩ ꯍꯥꯏꯖꯒꯦ, ꯆꯍꯤ 25 ꯁꯨꯕ ꯑꯃ ꯍꯣꯁꯄꯤꯇꯥꯜꯗ ꯄꯨꯈꯠꯂꯛꯍꯧꯔꯦ꯫ ꯅꯣꯡ ꯅꯤꯅꯤ ꯃꯃꯥꯡꯗ ꯆꯍꯤ 27 ꯁꯨꯕ ꯑꯃꯁꯨ ꯄꯨꯈꯠꯂꯛꯑꯦ꯫ ꯍꯥꯏꯗꯤ ꯃꯇꯝ ꯑꯃꯗ ꯑꯩꯈꯣꯏꯅ 60 ꯌꯔꯁ ꯍꯥꯏꯅ ꯎꯔꯝꯕꯗꯣ ꯁꯨꯝ ꯁꯨꯝ ꯍꯟꯊꯔꯛꯏꯕ꯫ ꯍꯥꯏꯕꯗꯤ ꯑꯩꯈꯣꯏ ꯂꯥꯏꯐꯁ꯭ꯇꯥꯏꯜꯁꯦ ꯆꯦꯟꯖ ꯇꯧꯕ ꯑꯃ ꯂꯥꯛꯑꯦ꯫ ꯍꯥꯏꯔꯤꯕ ꯀꯩꯅꯣꯁꯤꯡꯁꯦ ꯑꯗꯨꯝ ꯍꯧꯖꯤꯛ ꯑꯣꯚꯔꯋꯦꯠ ꯑꯗꯨꯝ ꯑꯣꯏꯅ ꯊꯦꯡꯅꯩ, ꯃꯌꯥꯡ ꯀꯪꯅ ꯊꯦꯡꯅꯗꯦ꯫ ꯑꯗꯨꯒ ꯁꯨꯝ ꯎꯖꯕꯗ ꯁꯨꯃꯥꯏꯅ ꯅꯧꯅ ꯅꯍꯥ ꯊꯣꯛꯑ ꯂꯥꯛꯄꯁꯦ ꯆꯤꯡꯗꯒꯤꯗꯤ ꯀꯌꯥ ꯎꯗ꯭ꯔꯤ꯫ ꯃꯔꯝꯗꯤ ꯃꯣꯏꯒꯤ ꯂꯥꯏꯐꯁ꯭ꯇꯥꯏꯜꯗꯨꯅ ꯈꯔ ꯍꯥꯔꯗ ꯑꯣꯏꯕꯅꯤꯅ ꯃꯣꯏꯅ ꯆꯥꯁꯤꯜꯂꯤꯕ ꯑꯗꯨꯝ ꯕꯔꯟ ꯇꯧꯔꯝꯗꯧ ꯃꯥꯜꯂꯦ ꯀꯦꯂꯣꯔꯤꯁꯤꯡꯗꯣ꯫ ꯑꯗꯣ ꯑꯌꯥꯝꯕꯅ ꯑꯩꯈꯣꯏꯒꯤ ꯁ꯭ꯋꯥꯏꯒꯤ ꯀꯩꯅꯣꯒꯤ ꯁꯤꯇꯤꯒꯤ ꯁꯤꯗꯦꯟꯇꯔꯤ ꯂꯥꯏꯐꯁ꯭ꯇꯥꯏꯜ ꯌꯥꯝ ꯑꯣꯏꯕ ꯃꯐꯝꯁꯦ꯫ ꯃꯥꯅꯦ, ꯃꯥꯅꯦ꯫ ꯗꯣꯛꯇꯔ, ꯁꯤ ꯂꯣꯏꯁꯤꯜꯂꯛꯄꯗ ꯍꯪꯖꯅꯤꯡꯉꯤꯕꯁꯤ, ꯃꯔꯨꯑꯣꯏꯅ ꯍꯧꯖꯤꯛꯀꯤ ꯍꯦꯃꯣꯔꯦꯖꯤꯛ ꯁ꯭ꯇ꯭ꯔꯣꯛ ꯑꯗꯨꯒ ꯏꯁꯀꯤꯃꯤꯛ ꯁ꯭ꯇ꯭ꯔꯣꯛꯀꯤ ꯃꯇꯥꯡꯗꯁꯨ ꯌꯥꯝ ꯐꯖꯅ ꯊꯝꯕꯤꯈ꯭ꯔꯦ꯫ ꯑꯥꯏꯗꯦꯟꯇꯤꯐꯥꯏ ꯇꯧꯒꯗꯕꯁꯦ ꯁꯨꯃꯥꯏꯅ, ꯁꯤꯝꯇꯝꯁꯤꯒꯤ ꯃꯇꯨꯡ ꯏꯟꯅ ꯁꯨꯃꯥꯏꯅ ꯂꯥꯛꯀꯗꯕꯅꯤꯒ ꯍꯥꯏꯕꯗꯤ꯫ ꯑꯗꯨ ꯅꯠꯇꯕ, ꯍꯦꯟꯅ ꯃꯤꯌꯥꯝꯗꯁꯨ ꯑꯦꯋꯦꯌꯔ ꯑꯣꯏꯅꯅꯕꯒꯤ ꯃꯇꯥꯡꯗ, ꯍꯦꯃꯣꯔꯦꯖꯤꯛ ꯁ꯭ꯇ꯭ꯔꯣꯛꯁꯤꯗꯤ ꯁꯨꯃꯥꯏꯅ ꯂꯩꯒꯗꯕꯅꯤ, ꯃꯦꯅꯦꯖ ꯇꯧꯒꯗꯕꯅꯤ ꯍꯥꯏꯕꯁꯦ, ꯑꯗꯨꯒ ꯃꯤꯌꯥꯝꯅꯁꯨ ꯍꯦꯟꯅ ꯑꯦꯋꯦꯌꯔ ꯑꯣꯏꯅꯕ ꯃꯦꯁꯦꯖꯁꯦ ꯀꯃꯥꯏꯅ ꯊꯝꯕꯤꯅꯤꯡꯕ? ꯃꯦꯁꯦꯖꯁꯦ ꯀꯔꯤꯒꯨꯝꯕ ꯆꯤꯡꯅꯕ ꯂꯩꯔꯒꯗꯤ, ꯀꯩꯅꯣ, ꯂꯩꯔꯣꯟ ꯐꯥꯏꯔꯛꯄꯅꯤ ꯈꯪꯗꯦ, ꯃꯀꯣꯛ ꯌꯥꯝ ꯀꯟꯅ ꯆꯤꯛꯑꯝꯕ, ꯁꯨꯃꯥꯏꯅ ꯇꯧꯗꯅ ꯄꯨꯟꯁꯤꯒꯤ ꯑꯃꯨꯛꯇꯪ ꯈꯨꯆꯤꯛ ꯆꯤꯛꯇꯦ, ꯍꯟꯗꯛꯁꯤꯗꯤ ꯌꯥꯝ ꯁꯥꯊꯤ, ꯅꯍꯥꯟꯈꯩ ꯆꯤꯛꯄꯗꯨꯒ ꯃꯥꯟꯅꯗꯦ, ꯅꯠꯇ꯭ꯔꯒ ꯅꯥꯀꯟ ꯑꯃꯨꯛ ꯁꯤꯊꯔꯛꯑꯕ, ꯌꯨꯝꯗ ꯌꯥꯔꯤꯈꯩ ꯃꯇꯝ ꯃꯥꯡꯍꯟꯕꯤꯒꯅꯨ, ꯍꯣꯁꯄꯤꯇꯥꯜꯗ ꯌꯥꯔꯤꯈꯩ ꯊꯨꯅ꯫ ꯑꯗꯨꯒ ꯍꯣꯁꯄꯤꯇꯥꯜꯁꯨ ꯍꯥꯟꯅ ꯑꯥꯏꯗꯦꯟꯇꯤꯐꯥꯏ ꯇꯧꯔ ꯊꯝꯕꯤꯌꯨ꯫ ꯊꯝꯕꯤꯌꯨ ꯍꯥꯏꯕ ꯃꯇꯝꯗ ꯈ꯭ꯋꯥꯏ ꯃꯔꯨ ꯑꯣꯏꯅ ꯄ꯭ꯔꯥꯏꯚꯦꯠ ꯍꯣꯁꯄꯤꯇꯥꯜꯗ ꯆꯠꯄ ꯃꯇꯝꯗ ꯄꯩꯁꯥꯒꯤ ꯑꯋꯥꯕ ꯂꯥꯛꯄ ꯌꯥꯏ꯫ ꯁꯔꯀꯥꯔꯒꯤꯗꯅ ꯄꯩꯁꯥꯒꯤ ꯑꯋꯥꯕ ꯂꯥꯛꯇꯕ ꯌꯥꯏ꯫ ꯑꯗꯨ ꯑꯣꯏꯔꯒꯁꯨ ꯐꯥꯔꯁ ꯑꯦꯗꯇꯣ, ꯐꯥꯔꯁ ꯑꯦꯗꯇꯨꯗꯤ ꯄ꯭ꯔꯥꯏꯚꯦꯠꯇꯁꯨ ꯌꯥꯝ ꯀꯟꯅ ꯆꯪꯉꯣꯏ ꯄꯩꯁꯥ꯫ ꯑꯗꯩ ꯉꯥꯏꯍꯥꯛꯇꯪꯒꯤ BP control ꯇꯧꯕ, ꯍꯤꯗꯥꯛ ꯊꯥꯕꯤꯍꯧꯕ, ꯑꯗꯩ ꯃꯥꯒꯤ ꯁꯣꯔ ꯍꯣꯟꯕꯒꯤ ꯂꯝꯕꯤꯗ ꯄ꯭ꯔꯣꯕ꯭ꯂꯦꯝ ꯂꯩꯔꯒꯅ, ꯀꯣꯃꯥ ꯂꯩꯔꯒꯅ, ꯃꯗꯨ ꯁꯤꯀ꯭ꯌꯣꯔ ꯇꯧꯔ ꯃꯇꯨꯡꯗ, ꯋꯦꯗꯔ ꯄ꯭ꯔꯥꯏꯚꯦꯠ ꯍꯣꯁꯄꯤꯇꯥꯜꯗ ꯃꯈꯥ ꯇꯥꯅ ꯌꯦꯡꯒꯗ꯭ꯔꯥ ꯅꯠꯇ꯭ꯔꯒ ꯌꯦꯡꯉꯣꯏꯗ꯭ꯔꯥ ꯍꯥꯏꯕꯗꯨꯗꯤ, ꯑꯗꯨꯗꯤ ꯀꯣꯟꯅ ꯐꯖꯅ ꯈꯟꯅꯕ ꯌꯥꯏ, ꯚꯥꯞ ꯇꯥꯅ꯫ ꯑꯗꯨꯅ ꯑꯗꯨ ꯅꯠꯇꯕꯤꯗ ꯑꯩꯅ ꯍꯦꯛ ꯑꯇꯣꯞꯄ ꯆꯪꯁꯤꯜꯂꯨꯔꯒ ꯃꯐꯝꯗꯨꯗ ꯋꯦꯜ ꯏꯀ꯭ꯋꯤꯞ ꯑꯣꯏꯔꯝꯗ꯭ꯔꯒꯗꯤ ꯃꯇꯝ ꯌꯥꯝ ꯃꯥꯡꯉꯦ꯫ ꯑꯗꯨꯅ ꯑꯩꯈꯣꯏꯅ ꯊꯦꯡꯅꯖꯕꯗ ꯀꯣꯏꯆꯠ ꯆꯠꯂꯨꯔꯒ ꯃꯇꯝ ꯃꯥꯡꯈꯩ ꯃꯥꯡꯉꯒ ꯂꯥꯛꯑꯀꯥꯟꯗꯗꯤ ꯑꯩꯈꯣꯏꯗ ꯔꯦꯁꯄꯣꯟ ꯇꯧꯅꯕ ꯀꯩꯅꯣꯗꯣ ꯃꯇꯝ ꯄꯤꯔꯤꯌꯗꯇꯣ ꯐꯪꯗꯕ ꯍꯥꯏꯇꯥꯔꯦꯅꯦ꯫ ꯑꯗꯨꯅ ꯁꯨꯃꯥꯏꯅ ꯇꯧꯗꯅ ꯃꯇꯝ ꯃꯥꯡꯍꯟꯕꯤꯗꯕ ꯍꯥꯏꯇꯥꯔꯦ꯫ ꯑꯗꯨꯅ ꯑꯥꯏꯗꯦꯟꯇꯤꯐꯥꯏ ꯇꯧꯔꯒ ꯍꯥꯟꯅ ꯈꯪꯕ ꯍꯣꯁꯄꯤꯇꯥꯜ ꯂꯩꯔꯒꯗꯤ ꯑꯗꯨꯅ ꯐꯠ ꯄꯨꯁꯤꯟꯕꯤꯌꯣꯕ꯫ ꯑꯗꯨꯒ ꯐꯥꯔꯁ ꯑꯦꯗ ꯄꯤꯕ ꯂꯣꯏꯔꯀꯥꯟꯗ ꯌꯥꯔꯦ, ꯁ꯭ꯇꯦꯕꯤꯂꯥꯏꯁ ꯇꯧꯔꯦ ꯍꯥꯏꯔꯀꯥꯟꯗ ꯁꯔꯀꯥꯔ ꯍꯣꯁꯄꯤꯇꯥꯜꯗ ꯄꯨꯒꯦꯁꯨ ꯄꯨꯕꯤꯕ꯫ ꯑꯗꯨꯃꯥꯏꯅ ꯇꯧꯔꯒ ꯅꯥꯀꯟ ꯑꯅꯤꯃꯛꯀꯤ ꯍꯥꯏꯇꯥꯔꯦ, ꯄꯩꯁꯥꯒꯤꯁꯨ ꯌꯦꯡꯉꯒ, ꯑꯅꯥꯕꯒꯤꯁꯨ ꯌꯦꯡꯉꯒ ꯑꯗꯨꯃꯥꯏꯅ ꯗꯤꯁꯥꯏꯠ ꯇꯧꯕꯤꯌꯣꯅ ꯍꯥꯏꯖꯅꯤꯡꯉꯤ꯫ ꯃꯇꯝ ꯃꯥꯡꯍꯟꯗꯕꯤꯗ꯫ ꯃꯥꯅꯦ, ꯃꯥꯅꯦ꯫ ꯍꯧꯖꯤꯛꯀꯤ ꯍꯣꯁꯄꯤꯇꯥꯜꯁꯤꯁꯨ ꯑꯦꯅꯤ ꯀꯦꯁꯦꯁꯀꯨꯝꯕꯗ ꯑꯦꯃꯔꯖꯦꯟꯁꯤꯗ ꯑꯥꯏꯗꯦꯟꯇꯤꯐꯥꯏ ꯇꯧꯔꯒ ꯊꯝꯕꯤꯔꯀꯥꯟꯗ ꯗꯣꯛꯇꯔꯗꯁꯨ ꯇ꯭ꯔꯤꯠꯃꯦꯟ ꯇꯧꯕ ꯃꯇꯝꯗ ꯃꯇꯝꯗꯣ, ꯃꯥꯏ ꯉꯁꯥꯏꯒꯤ ꯃꯇꯝ ꯆꯥꯅ ꯇ꯭ꯔꯤꯠꯃꯦꯟ ꯇꯧꯔꯒꯗꯤ ꯄꯦꯁꯦꯟ ꯀꯟꯕꯗꯁꯨ ꯑꯗꯨꯝꯕ ꯃꯇꯦꯡ ꯄꯥꯡꯒꯗꯣꯏꯅꯤ ꯍꯥꯏꯕꯗꯨꯅꯤ ꯗꯣꯛꯇꯔꯅ ꯊꯝꯕꯤꯔꯤꯕꯁꯤ꯫ ꯑꯗꯨꯕꯨ ꯂꯥꯁ ꯀ꯭ꯋꯦꯁꯆꯟ ꯑꯣꯏꯅ ꯃꯤꯌꯥꯝꯒꯤ ꯃꯤꯁꯀꯣꯟꯁꯦꯞꯁꯟ ꯍꯥꯏꯒꯗ꯭ꯔꯥ ꯑꯃ ꯂꯩꯕꯁꯦ, ꯁ꯭ꯇ꯭ꯔꯣꯛ ꯇꯧꯕ ꯃꯇꯝꯁꯤꯗ ꯖꯦꯅꯔꯦꯜꯂꯤ ꯃꯤꯌꯥꯝꯁꯤꯅ ꯌꯦꯡꯕ ꯃꯇꯝꯁꯤꯗ ꯑꯩꯈꯣꯏꯒꯤ ꯅ꯭ꯌꯨꯔꯣꯒꯤꯅꯦꯅ ꯍꯥꯏꯔꯒꯗꯤ ꯆꯪꯉꯀꯥꯟꯗ ꯅ꯭ꯌꯨꯔꯣ ꯁꯔꯖꯟꯗ ꯆꯪꯗꯣꯏꯔꯥ, ꯅ꯭ꯌꯨꯔꯣ ꯃꯦꯗꯤꯁꯤꯟꯗ ꯆꯪꯗꯣꯏꯔꯥ ꯍꯥꯏꯕꯒꯤ ꯁꯤꯒꯨꯝꯕꯒꯤ ꯀꯣꯟꯁꯦꯞꯁꯦ ꯁ꯭ꯋꯥꯏꯗꯁꯨ ꯑꯟꯀ꯭ꯂꯤꯌꯥꯔ ꯑꯣꯏꯕ ꯃꯇꯥꯡ ꯑꯃ ꯂꯩꯔꯤꯁꯦ꯫ ꯃꯁꯤꯒꯤ ꯐꯥꯔꯁ ꯁ꯭ꯇꯦꯞꯁꯦ ꯑꯍꯥꯟꯕꯗ ꯆꯪꯒꯗꯕꯁꯦ ꯑꯦꯅꯤ ꯅ꯭ꯌꯨꯔꯣ ꯁꯔꯖꯟ ꯑꯝꯗ ꯆꯪꯉꯁꯨ ꯌꯥꯔꯕ꯭ꯔꯥ, ꯅꯠꯇ꯭ꯔꯒ ꯅ꯭ꯌꯨꯔꯣ ꯃꯦꯗꯤꯁꯤꯟꯗ ꯆꯪꯉꯁꯨ ꯌꯥꯔꯕ꯭ꯔꯥ ꯍꯥꯏꯕꯒꯤ ꯁꯤꯒꯨꯝꯕꯒꯤ ꯀ꯭ꯂꯦꯔꯤꯇꯤꯁꯦ ꯀꯔꯝꯍꯥꯏꯅ ꯊꯝꯕꯤꯅꯤꯡꯉꯤ, ꯗꯣꯛꯇꯔ? ꯑꯍꯥꯟꯕꯒꯤ ꯃꯦꯅꯦꯖꯃꯦꯟꯁꯤꯗꯤ ꯑꯅꯤꯃꯛꯇ ꯑꯃꯍꯦꯛꯇ ꯆꯪꯕ ꯌꯥꯏ꯫ ꯍꯥꯏꯕꯗꯤ ꯉꯁꯥꯏꯒꯤ ꯈ꯭ꯋꯥꯏ ꯃꯔꯨ ꯑꯣꯏꯅ ꯍꯦꯃꯣꯔꯦꯖꯤꯛ ꯁ꯭ꯇ꯭ꯔꯣꯛꯀꯤꯗꯤ BP control ꯇꯧꯕꯤꯕ ꯌꯥꯝ ꯊꯨꯅ, ꯑꯗꯨꯒ ꯉꯁꯥꯏꯒꯤ ꯏ ꯈꯛꯅꯕ ꯍꯣꯠꯅꯕꯤꯕ, ꯁꯥꯏꯖꯇꯣ ꯂꯤꯃꯤꯠ ꯇꯧꯕꯅꯤꯅ, ꯏꯚꯟ ꯁꯤꯗꯤ ꯖꯦꯅꯔꯦꯜ ꯃꯦꯗꯤꯁꯤꯟ ꯑꯃꯗꯁꯨ ꯌꯥꯅꯤ꯫ ꯑꯍꯥꯟꯕꯒꯤꯁꯦ꯫ ꯃꯈꯥ ꯇꯥꯔꯀꯥꯟꯗ ꯍꯥꯏꯗꯤ ꯏ ꯁꯥꯏꯖꯇꯨꯅ ꯆꯥꯎꯈꯠꯂꯒꯗꯤ, ꯈꯨꯠ ꯊꯥꯗ ꯌꯥꯗ꯭ꯔꯒꯗꯤ ꯑꯩꯒꯤ ꯔꯣꯜ ꯑꯗꯨꯝ ꯂꯥꯛꯑꯅꯤ, ꯅ꯭ꯌꯨꯔꯣ ꯁꯔꯖꯟꯒꯤ ꯔꯣꯜ ꯂꯥꯛꯑꯅꯤ꯫ ꯑꯗꯨꯒ ꯃꯈꯥ ꯇꯥꯔꯛꯄ ꯍꯥꯏꯇꯥꯔꯦꯅꯦ, ꯁꯤꯊꯔꯤꯕ ꯈꯣꯠꯂꯤꯕ ꯁꯤꯒꯤ ꯂꯥꯏꯌꯦꯡꯒꯦ ꯍꯥꯏꯔꯒꯅ ꯅ꯭ꯌꯨꯔꯣ ꯃꯦꯗꯤꯁꯤꯟꯒ ꯑꯗꯨꯝ ꯇꯥꯟꯅꯔꯁꯨ ꯌꯥꯏ꯫ ꯑꯗꯨꯗꯤ ꯁꯝꯅ ꯍꯥꯏꯔꯕꯗ ꯇꯤꯝ ꯑꯦꯄ꯭ꯔꯣꯆꯅꯤ ꯍꯥꯏꯖ ꯇꯥꯔꯦ꯫ ꯍꯥꯏꯗꯤ ꯏꯟꯇꯔ ꯔꯤꯂꯦꯇꯦꯗ ꯑꯣꯏꯗꯣꯏꯅꯤ꯫ ꯃꯥꯅꯤ, ꯃꯥꯅꯤ꯫ ꯌꯥꯝ ꯅꯨꯡꯉꯥꯏꯖꯩ ꯗꯣꯛꯇꯔ, ꯉꯁꯤ ꯃꯔꯨꯑꯣꯏꯅ ꯍꯦꯃꯣꯔꯦꯖꯤꯛ ꯁ꯭ꯇ꯭ꯔꯣꯛꯀꯤ ꯃꯇꯥꯡꯁꯤꯗ, ꯃꯥꯒꯤ ꯃꯦꯅꯦꯖꯃꯦꯟꯠꯀꯤ ꯃꯇꯥꯡꯁꯤꯗ ꯌꯥꯝ ꯁꯟꯗꯣꯛꯅ ꯊꯝꯕꯤꯕꯒꯤꯗꯃꯛ ꯍꯛꯁꯦꯜ ꯄ꯭ꯂꯁꯀꯤ ꯃꯥꯏꯀꯩꯗꯒꯤ ꯗꯣꯛꯇꯔꯕꯨ ꯊꯥꯒꯠꯄ ꯐꯣꯡꯗꯣꯛꯆꯔꯤ꯫ ꯉꯁꯤꯒꯤ ꯑꯣꯏꯅꯗꯤ ꯃꯇꯥꯡ ꯑꯁꯤꯗ ꯍꯛꯁꯦꯜ ꯄ꯭ꯂꯁ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫